ꯈꯨꯔꯨꯝꯖꯔꯤ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯔꯥꯀꯦꯁ ꯊꯧꯗꯥꯝꯅ ꯇꯔꯥꯝꯅ ꯑꯣꯛꯆꯔꯤ ꯑꯃꯗꯤ ꯉꯁꯤ ꯏꯝꯐꯥꯜꯅ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯣꯖꯥ ꯗꯣꯛꯇꯔ ꯌꯥꯀꯣꯄꯝ ꯗꯀꯦꯁꯣꯔ, ꯑꯣꯊꯔ ꯑꯦꯟ ꯀꯂꯝꯅꯤꯁꯄꯨ, ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ ꯑꯃꯗꯤ ꯚ꯭ꯌꯨꯋꯔꯁꯤꯡꯕꯨ ꯑꯍꯥꯟꯕꯃꯛꯇꯗ ꯈꯨꯔꯨꯝꯖꯔꯤ꯫ ꯉꯁꯤ ꯏꯝꯐꯥꯜꯅ ꯐꯣꯡꯈꯤꯕ ꯄꯥꯎꯆꯦꯁꯤꯡ ꯑꯍꯥꯟꯕꯗ ꯑꯩ ꯍꯦꯗꯂꯥꯏꯟꯁꯇ ꯑꯣꯏꯅ ꯊꯝꯖꯒꯦ꯫ ꯔꯥꯖ ꯚꯕꯟ ꯃꯤꯖꯣꯔꯥꯝꯕꯨ ꯉꯁꯤꯗꯒꯤ ꯍꯧꯅ ꯂꯣꯛ ꯚꯕꯟ ꯃꯤꯖꯣꯔꯥꯝ ꯍꯥꯏꯅ ꯈꯪꯍꯟꯈ꯭ꯔꯦ ꯑꯃꯗꯤ ꯑꯩꯈꯣꯏꯒꯤ ꯃꯅꯤꯄꯨꯔ ꯂꯩꯉꯥꯛꯅ ꯃꯄꯥꯟ ꯂꯝꯗꯒꯤ ꯆꯪꯁꯤꯜꯂꯛꯄ ꯃꯤꯇꯣꯞꯁꯤꯡ ꯑꯣꯟꯂꯥꯏꯟ ꯕꯥꯏꯑꯣꯃꯦꯇ꯭ꯔꯤꯛ ꯔꯦꯖꯤꯁꯇ꯭ꯔꯦꯁꯟ ꯇꯧꯅꯕ ꯈꯪꯍꯟꯈ꯭ꯔꯦ ꯍꯥꯏꯅꯁꯨ ꯉꯁꯤꯒꯤ ꯍꯦꯗꯂꯥꯏꯟꯁꯇ ꯌꯥꯎꯔꯤ ꯑꯣꯖꯥ꯫ ꯑꯗꯨꯒ ꯑꯍꯥꯟꯕꯗ ꯂꯥꯛꯆꯅꯤꯡꯕ ꯄꯣꯏꯟꯠꯁꯤꯅ ꯑꯩꯈꯣꯏꯒꯤ ꯏꯔꯥꯡ ꯃꯅꯨꯡꯗ ꯀꯟꯇ꯭ꯔꯦꯛꯁꯤꯡꯒꯤ ꯂꯨꯄꯥ ꯀꯣꯇꯤ 7280 ꯔꯣꯝꯒꯤ ꯍꯦꯚꯤ ꯃꯦꯁꯤꯅꯔꯤ ꯒꯥꯔꯤ ꯄꯨꯟꯅ 424 ꯃꯩ ꯊꯥꯗꯣꯛꯄꯤꯈ꯭ꯔꯦ ꯍꯥꯏꯅꯁꯨ ꯉꯁꯤꯒꯤ ꯄꯦꯄꯔꯗꯁꯨ ꯌꯥꯎꯔꯤ꯫ ꯑꯃꯗꯤ PMGSYꯒꯤ ꯇꯣꯉꯥꯟ ꯇꯣꯉꯥꯟꯕ ꯐꯦꯖꯁꯤꯡꯒꯤ ꯃꯈꯥꯗ ꯁ꯭ꯇꯦꯠ ꯑꯁꯤꯒꯤ ꯆꯤꯡꯒꯤ ꯃꯅꯨꯡ ꯍꯟꯖꯤꯟꯕ ꯃꯐꯝꯁꯤꯡꯗ ꯂꯝꯕꯤ ꯊꯣꯡ ꯁꯦꯝꯕꯒꯤ ꯊꯕꯛ ꯇꯧꯗꯨꯅ ꯂꯥꯛꯈꯤꯕ ꯁ꯭ꯇꯦꯠ ꯑꯁꯤꯒꯤ ꯑꯃꯗꯤ ꯑꯇꯩ ꯃꯄꯥꯟꯗꯒꯤ ꯂꯥꯛꯄ ꯀꯟꯇ꯭ꯔꯦꯛꯇꯔꯁꯤꯡꯅ ꯁꯤꯖꯤꯟꯅꯕ ꯃꯃꯜ ꯇꯥꯡꯂꯕ ꯍꯦꯚꯤ ꯃꯦꯁꯤꯅꯔꯤ ꯒꯥꯔꯤ ꯀꯌꯥ ꯊꯨꯒꯥꯏꯈꯤꯕ, ꯏꯔꯥꯡ ꯑꯁꯤꯗ ꯃꯩ ꯊꯥꯗꯣꯛꯂꯝꯕ ꯃꯦꯁꯤꯅꯔꯤ ꯍꯨꯔꯥꯟꯈꯤꯕꯁꯨ ꯌꯥꯎꯔꯤ꯫ ꯑꯃꯗꯤ ꯄꯨꯟꯅ ꯂꯨꯄꯥ ꯀꯣꯇꯤ 7280 ꯔꯣꯝꯒꯤ ꯒꯥꯔꯤ, PMGSYꯒꯤ ꯊꯕꯛ ꯁꯨꯕꯒꯤ ꯒꯥꯔꯤ ꯑꯁꯤ ꯑꯩꯈꯣꯏꯒꯤ ꯊꯨꯒꯥꯏꯈꯤꯕ ꯑꯃꯗꯤ ꯃꯩ ꯊꯥꯗꯣꯛꯈꯤꯕ, ꯍꯨꯔꯥꯟꯈꯤꯕ ꯀꯌꯥ ꯑꯃꯒꯤ ꯀ꯭ꯂꯦꯝ ꯂꯥꯛꯏ ꯑꯣꯖꯥ꯫ ꯃꯁꯤ ꯉꯁꯤ ꯏꯔꯥꯡꯁꯤꯒꯤ ꯃꯅꯨꯡꯗ ꯑꯃꯗꯤ PR ꯂꯩꯉꯥꯛꯁꯤꯒꯤ ꯃꯅꯨꯡꯗ ꯃꯁꯤꯒꯤ ꯔꯦꯁꯄꯣꯟꯁꯤꯕꯤꯂꯤꯇꯤꯁꯦ ꯀꯅꯥꯅ ꯄꯨꯒꯗꯕꯅꯣ ꯑꯃꯗꯤ ꯃꯁꯤꯒꯤ ꯀ꯭ꯂꯦꯝꯁꯤꯅ ꯀꯔꯤꯒꯨꯝꯕ ꯏꯟꯗꯤꯌꯥ ꯂꯩꯉꯥꯛꯅ ꯑꯃꯨꯛ ꯑꯩꯈꯣꯏꯒꯤ ꯁ꯭ꯇꯦꯠꯁꯤꯗ ꯀꯝꯄ꯭ꯂꯦꯟ ꯂꯥꯛꯄ ꯇꯥꯔꯒꯗꯤ ꯃꯁꯤꯒꯤ ꯀꯩꯅꯣꯁꯤ ꯀꯅꯥꯅ ꯄꯨꯕꯤꯒꯅꯤ ꯍꯥꯏꯕꯗꯨ ꯑꯣꯖꯥ ꯑꯍꯥꯟꯕꯃꯛꯇꯗ ꯑꯣꯖꯥꯒꯤ ꯃꯣꯠ ꯊꯝꯕꯤꯌꯨ ꯑꯣꯖꯥ꯫ ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯄꯨꯝꯅꯃꯛꯄꯨ ꯀꯣꯛꯅꯧꯅ ꯈꯨꯔꯨꯝꯖꯔꯤ꯫ ꯔꯥꯀꯦꯁ, ꯃꯁꯤ ꯀꯩꯅꯣꯅꯤ, ꯌꯥꯝꯅ ꯀ꯭ꯔꯤꯇꯤꯀꯦꯜ ꯑꯣꯏꯕ ꯏꯁꯨ ꯑꯃꯅꯦꯕꯀꯣ꯫ ꯂꯩꯕꯥꯛ ꯑꯁꯤꯗꯩꯗ ꯃꯥꯒꯤ ꯆꯠꯅꯔꯤꯕ ꯅꯣꯔꯝꯁꯀꯤ ꯃꯇꯨꯡ ꯏꯟꯅ ꯑꯩꯈꯣꯏꯒꯤ ꯀꯟꯇ꯭ꯔꯦꯛꯇꯔꯁꯤꯡ ꯑꯁꯤꯅ ꯀꯟꯇ꯭ꯔꯦꯛ ꯄꯤꯔꯒ ꯗꯤꯕꯂꯞꯃꯦꯟ ꯋꯥꯔꯛꯁꯤꯡꯁꯤ ꯇꯧꯔꯤꯕꯅꯦꯕꯀꯣ꯫ ꯑꯗꯣ ꯀꯟꯇ꯭ꯔꯦꯛꯇꯔꯁꯤꯡ ꯑꯁꯤꯁꯨ ꯃꯈꯣꯏꯒꯤ ꯑꯩꯈꯣꯏꯒꯤ ꯄꯩꯁꯥ ꯇꯥꯟꯕꯗꯨꯒꯤ ꯋꯥ ꯑꯃ ꯑꯣꯏꯔꯒ, ꯄꯩꯁꯥ ꯇꯥꯟꯕꯗꯨꯒꯤ ꯑꯇꯣꯞꯄꯗ ꯃꯥꯒꯤ ꯁꯥꯔꯚꯤꯁ ꯑꯃ ꯄꯤꯔꯤꯕꯅꯦꯕ, ꯅꯦꯁꯟ ꯑꯁꯤꯒꯤ, ꯂꯩꯕꯥꯛ ꯑꯁꯤꯒꯤ ꯄꯤꯄꯜꯁꯀꯤꯀꯣ꯫ ꯍꯥꯏꯔꯤꯕꯁꯤꯡ ꯑꯗꯨꯅ ꯁꯤꯖꯤꯟꯅꯔꯤꯕ ꯃꯦꯁꯤꯅꯔꯤ ꯃꯌꯥꯝꯁꯤꯡ ꯑꯗꯨ ꯏꯔꯥꯡ ꯃꯅꯨꯡꯗ ꯃꯩ ꯊꯥꯗꯣꯛꯑꯦ, ꯃꯥꯡꯍꯜꯂꯦ꯫ ꯏꯔꯥꯡ ꯍꯥꯏꯕꯁꯤꯗꯤ ꯇꯝꯕ ꯉꯝꯗꯦ, ꯑꯐ ꯐꯠꯇ ꯀꯅꯥꯅꯣ ꯁꯦꯟꯇꯤꯃꯦꯟ, ꯏꯃꯣꯁꯟ, ꯂꯥꯟ ꯃꯅꯨꯡꯗ ꯋꯥꯌꯦꯟꯕ ꯌꯥꯕ ꯅꯠꯇꯦꯕꯀꯣ꯫ ꯂꯥꯟ ꯍꯥꯏꯕꯁꯤꯗꯤ ꯋꯥꯌꯦꯟꯕ ꯌꯥꯗꯦ, ꯁꯪꯗꯥꯏꯅꯒꯗꯕꯅꯦꯕ꯫ ꯂꯥꯟ ꯍꯥꯏꯕꯁꯤ ꯋꯥꯌꯦꯟꯕ ꯌꯥꯗꯦ, ꯁꯪꯇꯥꯏꯅꯒꯗꯕꯅꯦꯕ꯫ ꯁꯪꯇꯥꯏꯅꯕ ꯍꯥꯏꯕꯁꯤ ꯀꯩꯅꯣ? ꯃꯥꯡꯈ꯭ꯔꯦ, ꯊꯣꯛꯈ꯭ꯔꯦ, ꯂꯩꯉꯥꯛ ꯑꯃꯗꯤ ꯂꯩꯔꯤꯗꯅ, ꯂꯩꯉꯥꯛꯇꯨꯅ ꯃꯥꯡꯈ꯭ꯔꯤꯕ ꯇꯥꯈ꯭ꯔꯤꯕ ꯃꯌꯥꯝꯁꯤꯡ ꯑꯗꯨꯒꯤ ꯃꯥꯒꯤ ꯀꯝꯄꯦꯟꯁꯦꯠ ꯇꯧꯕ ꯌꯥꯕ ꯆꯥꯡ ꯑꯃ ꯂꯩꯔꯤꯑꯕꯀꯣ꯫ ꯑꯗꯨꯐꯥꯎꯗꯤ ꯃꯗꯨ ꯃꯌꯥꯝꯁꯤꯡ ꯑꯗꯨ, as a son of the soil, ꯂꯩꯕꯥꯛꯁꯤꯒꯤ ꯃꯤꯌꯥꯝ ꯑꯃ ꯑꯣꯏꯅ ꯃꯗꯨꯒꯤ ꯄꯤꯐꯝ ꯊꯣꯛꯄ ꯃꯥꯏ ꯀꯩꯅꯣꯗꯨ ꯄꯤꯐꯝ ꯊꯣꯛꯏ꯫ ꯃꯁꯤꯗꯩꯗ ꯃꯣꯏꯅ ꯑꯥꯏꯟꯒꯤ ꯑꯗꯨ ꯏꯟꯁꯨꯔꯦꯟꯁ ꯌꯥꯎꯕ ꯌꯥꯎꯗꯕ ꯑꯗꯨ ꯑꯗꯥ ꯃꯌꯥꯝ ꯑꯃ ꯍꯥꯏꯔꯛꯄ ꯌꯥꯏꯑꯕꯀꯣ꯫ ꯏꯟꯁꯨꯔꯦꯟꯁ ꯌꯥꯎꯕ ꯌꯥꯎꯗꯕ ꯒꯥꯔꯤ ꯑꯗꯨ ꯑꯗꯥ ꯍꯥꯏꯗꯨ ꯃꯁꯤꯗ ꯅꯩꯅꯐꯝ ꯊꯣꯛꯇꯦ꯫ ꯏꯟꯁꯨꯔꯦꯟꯁ ꯌꯥꯎꯕꯉꯩꯅ ꯏꯟꯁꯨꯔꯦꯟꯁꯅ ꯄꯤꯖꯈ꯭ꯔꯅꯤ꯫ ꯏꯟꯁꯨꯔꯦꯟꯁ ꯀꯣꯚꯔ ꯇꯧꯍꯧꯗꯕꯁꯤꯡ ꯑꯗꯨꯅ ꯂꯩꯉꯥꯛꯅ ꯃꯗꯨ ꯋꯥꯟ ꯇꯥꯏꯝ ꯄꯦꯀꯦꯖ ꯑꯃ ꯑꯣꯏꯅ ꯄꯩꯁꯥ ꯑꯁꯨꯛ, JCBꯒꯤꯅ ꯑꯁꯨꯛ, ꯂꯣꯂꯔꯒꯤꯅ ꯑꯁꯨꯛ, ꯚꯥꯏꯕ꯭ꯔꯦꯇꯔꯒꯤꯅ ꯑꯁꯨꯛ, ꯋꯥꯔꯤ ꯐꯥꯎꯕꯀꯣ, ꯑꯦꯛꯁꯀꯥꯚꯦꯇꯔꯒꯤꯅ ꯑꯁꯨꯛ, ꯑꯗꯒꯤ ꯆꯥꯛꯈꯤꯕ ꯃꯌꯥꯝꯁꯤꯡ ꯑꯁꯤꯒꯤꯅ ꯃꯣꯏꯒꯤ ꯔꯦꯠ ꯑꯃ ꯂꯩ, ꯑꯦꯅꯥꯂꯥꯏꯁꯤꯁ ꯑꯃ ꯂꯩꯔꯝꯒꯅꯤ꯫ ꯊꯥꯒꯠꯂꯁꯨ ꯔꯤꯄꯣꯔꯠ ꯂꯩꯔꯦꯗꯅ, ꯒꯥꯔꯤ 400ꯒ ꯑꯗꯨ ꯂꯩꯔꯦ, ꯑꯗꯥ ꯂꯩꯔꯦ, ꯑꯗꯒꯤ ꯑꯗꯨ ꯑꯗꯥ ꯃꯌꯥꯝ ꯂꯩꯔꯦ꯫ ꯍꯧꯖꯤꯛ ꯅꯣꯔꯃꯦꯜꯁꯤꯒꯤ ꯂꯩꯔꯤꯕ ꯆꯪꯕ ꯌꯥꯕ ꯃꯤꯁꯤꯡ ꯑꯗꯨꯅ ꯆꯪꯉꯀꯥꯟꯗ ꯃꯗꯨ ꯑꯦꯁꯦꯁ ꯇꯧꯔꯀꯥꯟꯗꯨꯗ ꯃꯗꯨꯒꯤ ꯄꯣꯠꯁꯤꯡ ꯑꯗꯣ ꯃꯄꯨꯁꯤꯡ ꯑꯗꯨꯗ, ꯑꯣꯅꯔꯁꯤꯞꯁꯤꯡ ꯑꯗꯨꯗꯩꯗ, ꯑꯣꯅꯔꯁꯤꯡ ꯑꯗꯨꯗ ꯃꯗꯨ ꯑꯩꯈꯣꯏ ꯀꯝꯄꯦꯟꯁꯦꯠ ꯑꯃ ꯇꯧꯕꯤꯕ ꯑꯃ ꯊꯣꯛꯑꯦ꯫ ꯅꯠꯇ꯭ꯔꯒꯗꯤ ꯍꯥꯏꯔꯤꯕꯁꯤꯡ ꯑꯗꯨꯅ ꯃꯗꯨ ꯁꯦꯝꯒꯠꯂꯛꯅꯕ ꯍꯣꯠꯅꯕꯗ ꯏꯟꯊꯣꯛꯅ ꯌꯥꯝꯕ ꯃꯇꯝ, ꯄꯩꯁꯥ ꯃꯌꯥꯝ ꯑꯃ ꯆꯪꯕ ꯈꯣꯠꯄ ꯀꯩꯗꯧꯕ ꯃꯌꯥꯝ ꯂꯩꯈ꯭ꯔꯕꯅꯦꯕꯀꯣ꯫ ꯃꯣꯏ ꯀꯟꯇ꯭ꯔꯤꯕ꯭ꯌꯨꯁꯟ ꯌꯥꯎꯗꯦ ꯍꯥꯏꯕ꯫ ꯍꯣꯏ, ꯃꯗꯨꯗꯩꯗ ꯄꯩꯁꯥꯒꯤ ꯀꯔꯤꯒꯤ ꯑꯃꯒꯤ ꯑꯃꯒꯤ ꯊꯕꯛ ꯐꯖꯅ ꯁꯨꯕ ꯁꯨꯗꯕ ꯑꯗꯨ ꯑꯗꯥꯏꯗꯨꯅ ꯃꯥꯏ ꯃꯥꯏ ꯌꯦꯡꯁꯤꯟꯐꯝ ꯊꯣꯛꯄ ꯃꯦꯁꯤꯅꯔꯤ, ꯃꯥꯒꯤ ꯏꯟꯁꯇꯤꯇ꯭ꯌꯨꯁꯟ ꯂꯩꯔꯤꯕ ꯃꯌꯥꯝꯁꯤꯅ ꯃꯇꯝ ꯃꯇꯝꯒꯤ ꯌꯦꯡꯁꯤꯟꯒꯗꯕ ꯃꯌꯥꯝ, ꯇꯧꯒꯗꯕ ꯃꯌꯥꯝꯗꯨꯅ ꯃꯥꯏ ꯃꯥꯏ ꯕꯤꯖꯤꯅꯦꯁꯀꯤ ꯑꯃ ꯑꯣꯏꯔꯒꯁꯨ, ꯍꯥꯏꯔꯤꯕꯁꯤꯡ ꯑꯗꯨ ꯅꯣꯡꯃꯗ ꯍꯦꯛꯇ ꯑꯣꯏꯔꯛꯄ ꯌꯥꯕ ꯑꯝꯇ ꯅꯠꯇꯦꯕ꯫ ꯃꯇꯝ ꯁꯥꯡꯅ ꯂꯥꯏꯐ ꯃꯌꯥꯝ ꯑꯃ ꯃꯗꯨꯗ ꯋꯥꯛ ꯀꯠꯊꯣꯛꯑꯒ, ꯑꯗꯒꯤ ꯑꯃ ꯇꯧꯔꯒ ꯑꯃ ꯍꯣꯠꯅꯔꯀꯥꯟꯗ ꯁꯤꯐꯝ ꯅꯥꯐꯝ ꯈꯪꯗꯉꯩ ꯆꯦꯟꯗꯅ ꯈꯣꯠꯇꯅ ꯀꯩꯗꯧꯅ ꯍꯣꯠꯅꯔꯒ ꯑꯣꯏꯔꯛꯏꯕ ꯄꯣꯠ ꯉꯥꯛꯇꯅꯦꯕꯀꯣ꯫ ꯑꯗꯨꯒꯤ ꯃꯇꯦꯡꯅꯅꯦꯕ ꯉꯁꯤ ꯆꯤꯡ ꯃꯥꯟ ꯐꯥꯎꯅꯗꯅ ꯆꯠꯄ ꯌꯥꯔꯛꯏꯕ ꯂꯝꯕꯤ ꯀꯩꯗꯧꯕ ꯁꯦꯝꯃꯤ ꯃꯌꯥꯝꯁꯤꯡꯁꯦ ꯃꯣꯏ ꯀꯟꯇ꯭ꯔꯤꯕ꯭ꯌꯨꯁꯟ ꯂꯩꯇꯦ ꯍꯥꯏꯅ ꯂꯧꯕ ꯌꯥꯔꯣꯏꯕꯀꯣ꯫ ꯑꯩꯈꯣꯏꯅ ꯍꯦꯛꯇ ꯊꯤꯀꯥꯗꯥꯔ ꯄꯨꯝꯅꯃꯛꯁꯤ ꯍꯨꯔꯥꯟꯕ ꯑꯣꯏꯅ ꯅꯠꯇ꯭ꯔꯒ ꯑꯃ ꯑꯣꯏꯅ ꯑꯗꯨꯅ ꯂꯣꯏ ꯎꯕ ꯌꯥꯔꯣꯏꯕ꯫ ꯃꯔꯝꯗꯤ ꯃꯣꯏꯁꯨ ꯁꯥꯔꯚꯤꯁ ꯑꯃ ꯄꯤꯔꯤꯕꯅꯦꯕ꯫ ꯍꯥꯏꯔꯤꯕ ꯁꯥꯔꯚꯤꯁꯇꯨꯒꯤ ꯃꯇꯨꯡ ꯏꯟꯅ ꯃꯈꯣꯏꯗ ꯑꯋꯥꯕ ꯇꯥꯔꯒꯗꯤ ꯃꯗꯨ ꯂꯩꯉꯥꯛ ꯑꯃ ꯂꯩ, ꯂꯩꯉꯥꯛ ꯂꯩꯇ꯭ꯔ ꯂꯩꯇ꯭ꯔꯦꯗꯅ꯫ ꯂꯩꯉꯥꯛ ꯂꯩꯇ꯭ꯔꯒꯅ ꯂꯩꯇ꯭ꯔꯦ, ꯂꯩꯔꯒꯗꯤ ꯃꯗꯨꯒꯤ ꯂꯩꯔꯤꯕ ꯂꯣ ꯅꯨꯡ ꯑꯗꯨ ꯑꯗꯥ ꯂꯩꯉꯥꯛ ꯂꯩꯔꯛꯄ ꯃꯇꯝ ꯑꯁꯤꯗ ꯂꯥꯟ ꯃꯅꯨꯡꯗ ꯂꯣꯒꯤ ꯋꯥ ꯄꯨꯁꯟꯕ ꯌꯥꯔꯣꯏꯕ꯫ ꯂꯣ ꯍꯥꯏꯁꯤꯅ ꯂꯥꯟ ꯂꯩꯇꯕ ꯃꯇꯝ, ꯅꯣꯔꯃꯦꯜꯁꯤ ꯍꯥꯏꯕ ꯃꯇꯝꯅꯦꯕ꯫ ꯏꯟꯇꯔꯅꯦꯁꯅꯦꯜ ꯀꯣꯔꯠ ꯑꯣꯐ ꯖꯁꯇꯤꯁꯅ ꯃꯥꯒꯤ ꯀꯟꯐ꯭ꯂꯤꯛ ꯖꯣꯟ ꯃꯇꯝꯗ ꯃꯥꯒꯤ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ ꯍꯥꯏꯅ ꯑꯃ ꯁꯦꯝꯃꯛꯏꯁꯦ꯫ ꯃꯁꯤ ꯀꯅꯥꯅ ꯖꯖ ꯑꯣꯏꯗꯣꯏꯅꯣ? ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣꯁꯦ ꯁꯦꯜꯐ ꯖꯖꯅꯦꯕ꯫ ꯑꯩꯒ ꯗꯤꯐꯦꯟꯁ ꯇꯧꯅꯔꯤꯕ ꯅꯨꯄꯥꯗꯣ ꯑꯩꯅ ꯑꯩꯅ ꯃꯗꯨꯒꯤ ꯀꯅꯥꯅ ꯄ꯭ꯔꯃꯥꯟ ꯑꯣꯏꯗꯣꯏꯅꯣꯕ? ꯑꯩꯒ ꯑꯦꯟꯀꯥꯎꯟꯇꯔ ꯇꯧꯅꯔꯤꯕ ꯃꯤꯗꯨ, ꯃꯥꯗꯨ ꯑꯩꯅ ꯐꯨꯔꯦ ꯅꯠꯇ꯭ꯔꯒ ꯐꯥꯔꯦ, ꯃꯈꯨꯠ ꯆꯜꯂꯦ꯫ ꯅꯣꯡꯃꯩ ꯀꯥꯞꯄꯤꯁꯨ ꯑꯩꯒꯤ ꯏꯁꯨꯅꯤ ꯀꯣ, ꯀꯥꯞꯄꯣꯏꯁꯨ ꯑꯩꯒꯤ ꯏꯁꯨ, ꯑꯩ ꯍ꯭ꯌꯨꯃꯦꯅꯤꯇꯦꯔꯤꯌꯟ ꯂꯣ ꯍꯥꯏꯔꯤꯁꯤꯅꯦꯕ꯫ ꯑꯗꯨꯗꯩꯗ ꯃꯥꯁꯦ ꯑꯩꯅ ꯃꯥ ꯀꯔꯤꯝ ꯅꯥꯟꯊꯣꯛꯄꯁꯨ ꯉꯝꯃꯔꯣꯏ, ꯀꯥꯞꯄꯁꯨ ꯀꯔꯤꯝ ꯁꯦꯝꯕꯁꯨ ꯉꯝꯃꯔꯣꯏ, ꯃꯤꯑꯣꯏꯕ ꯑꯃ ꯑꯣꯏꯅ ꯃꯥꯕꯨ ꯑꯩꯅ ꯀꯟꯕꯤꯕꯗ ꯑꯀꯥꯏꯕ ꯀꯩ ꯂꯩꯒꯦꯅ ꯑꯗꯨꯗ ꯀꯟꯕꯤꯕ ꯌꯥꯏꯌꯦꯅ ꯍꯥꯏꯔꯤꯅꯦꯕ꯫ ꯑꯁꯤꯐꯥꯎꯗ ꯃꯁꯥꯗꯨꯅ ꯖꯖ ꯑꯣꯏꯖꯔꯤꯅꯦꯕ꯫ ꯑꯗꯩ ꯑꯩꯅ ꯍꯥꯠꯀꯦꯁꯨ ꯌꯥꯔꯕ, ꯀꯟꯒꯦꯁꯨ ꯌꯥꯔꯕꯗꯨꯗ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ ꯍꯥꯏꯅ ꯊꯣꯛꯂꯛꯏꯁꯦꯀꯣ꯫ ꯁꯤꯒꯤ ꯄꯣꯠꯁꯤꯡ ꯑꯁꯤꯅꯦꯕ ꯅꯩꯅꯔꯤꯕ ꯄꯣꯠꯁꯤꯡ ꯑꯁꯤ꯫ ꯑꯗꯨꯅ ꯍꯥꯏꯔꯤꯕ ꯂꯥꯟ ꯃꯅꯨꯡꯁꯤꯗꯩꯗ ꯑꯥꯏꯟ ꯍꯥꯏꯕ ꯑꯃ ꯂꯩꯕ ꯌꯥꯔꯣꯏ, ꯁꯪꯇꯥꯏꯅꯒꯗꯕꯅꯦꯕ꯫ ꯁꯪꯇꯥꯏꯅꯕ ꯍꯥꯏꯕꯁꯤ ꯀꯩꯅꯣ? ꯑꯩꯈꯣꯏ ꯌꯥꯅꯕ ꯄꯨꯔꯛꯄ ꯍꯥꯏꯕꯗꯨꯅꯦꯕꯀꯣ꯫ ꯑꯗꯨꯅ ꯂꯩꯔꯤꯕ ꯃꯌꯥꯝꯁꯤꯡ ꯑꯁꯤ ꯑꯩꯒꯤ ꯃꯣꯠ ꯑꯣꯏꯅ ꯍꯥꯏꯔꯀꯥꯟꯗꯗꯤ ꯁꯤꯒꯤ ꯂꯩꯔꯤꯕ ꯐꯤꯕꯝꯁꯤꯗꯩꯗ ꯑꯩꯈꯣꯏꯅ ꯑꯥꯏꯟ ꯆꯪꯍꯟꯗꯅ ꯑꯗꯨ ꯏꯟꯁꯨꯔꯦꯟꯁ ꯌꯥꯎꯏ ꯌꯥꯎꯗꯦ, ꯑꯗꯨꯅꯤ ꯑꯗꯥꯅꯤꯅ ꯊꯤꯅꯔꯨꯕꯒꯤ ꯃꯗꯨꯒꯤ ꯊꯣꯏꯅ ꯌꯥꯎꯔꯝꯕꯁꯤꯡ ꯑꯗꯨꯅ ꯌꯥꯎꯕꯗꯨꯅ ꯃꯥꯏ ꯀꯣꯚꯔ ꯇꯧꯖꯈ꯭ꯔꯅꯤ꯫ ꯌꯥꯎꯗꯕꯗꯤ ꯃꯌꯥꯝ ꯌꯥꯎꯔꯤꯗꯅꯀꯣ, ꯏꯟꯁꯨꯔꯦꯟꯁ ꯄꯥꯝꯃꯦ꯫ ꯑꯗꯨꯅ ꯃꯥꯒꯤ ꯔꯐ ꯁ꯭ꯇꯦꯠꯃꯦꯟ ꯑꯃ ꯍꯣꯠꯂꯀꯥꯟꯗ ꯃꯥꯒꯤ ꯂꯩꯔꯤꯕ ꯄꯣꯠꯇꯨꯒꯤ ꯆꯦ ꯆꯥꯡꯗꯨꯒꯤ ꯃꯇꯨꯡ ꯏꯟꯅ ꯃꯄꯨ ꯃꯄꯨꯁꯤꯡꯗꯨꯗ ꯑꯆꯧꯕ ꯁ꯭ꯀꯤꯝ ꯑꯃꯒꯤ ꯃꯈꯥꯗ ꯍꯥꯏ, ꯃꯥꯒꯤ ꯔꯤꯂꯤꯐ ꯍꯥꯏꯒꯗ꯭ꯔꯥ ꯅꯠꯇ꯭ꯔꯒ ꯔꯤꯍꯦꯕꯤꯂꯤꯇꯦꯁꯟ ꯍꯥꯏꯒꯗ꯭ꯔꯥ ꯀꯔꯤ ꯍꯥꯏꯒꯗ꯭ꯔꯥ, ꯃꯥ ꯑꯗꯨꯒꯤ ꯇꯔꯃꯤꯅꯣꯂꯣꯖꯤ ꯑꯃ ꯂꯩꯖꯔꯝꯃꯅꯤꯀꯣ꯫ ꯑꯗꯨꯒꯤ ꯀꯩꯅꯣꯝꯃ ꯂꯥꯎꯊꯣꯛꯑꯀꯥꯟꯗꯨꯗꯩꯗ ꯍꯥꯏꯔꯤꯕꯁꯤꯡ ꯑꯁꯤ ꯋꯥꯟ ꯇꯥꯏꯝ ꯃꯈꯣꯏꯗ ꯃꯗꯨꯒꯤ ꯀꯝꯄꯦꯟꯁꯦꯁꯟ ꯑꯃꯗꯤ ꯄꯤꯐꯝ ꯊꯣꯛꯏ꯫ ꯃꯗꯨ ꯇꯧꯅꯕꯒꯤꯗꯃꯛ ꯂꯩꯉꯥꯛꯅꯁꯨ ꯀꯩꯅꯣ ꯇꯧꯈ꯭ꯔꯦ ꯈꯣꯠꯈ꯭ꯔꯦ, ꯆꯦ ꯅꯨꯡ ꯊꯥꯕ ꯈꯣꯠꯄ, ꯏꯕ ꯈꯣꯠꯄ ꯂꯩꯈ꯭ꯔꯦ ꯈꯣꯠꯈ꯭ꯔꯦꯅꯁꯨ ꯆꯤꯐ ꯏꯟꯖꯤꯅꯤꯌꯥꯔꯒꯤ ꯑꯦꯡꯒꯜꯗꯒꯤꯁꯨ ꯍꯥꯏꯔꯛꯄ ꯑꯩꯈꯣꯏ ꯈꯕꯔꯗ ꯊꯦꯡꯅꯔꯦ꯫ ꯑꯗꯨꯅ ꯊꯕꯛ ꯑꯣꯏꯅ ꯑꯣꯟꯊꯣꯔꯛꯑꯀꯥꯟꯗꯨꯗ ꯃꯌꯥꯝꯗꯨꯒꯤ ꯈꯤꯇꯪ ꯑꯋꯥꯕ ꯀꯣꯛꯅꯅꯕ ꯍꯥꯏꯔꯤꯕ ꯃꯌꯥꯝꯁꯤꯡ ꯑꯗꯣ ꯂꯩꯇ꯭ꯔꯒꯗꯤ ꯍꯥꯏꯔꯤꯕ ꯊꯕꯛꯁꯤꯡ ꯑꯁꯦ ꯁꯨꯕꯗ ꯅꯠꯇ꯭ꯔꯒ ꯊꯕꯛ ꯂꯣꯏꯁꯤꯟꯕ ꯃꯇꯝꯗ ꯌꯥꯝ ꯆꯥꯎꯅ ꯗꯤꯁꯇꯔꯕꯦꯟꯁ ꯑꯃ ꯂꯩꯒꯅꯦꯕꯀꯣ꯫ ꯈꯣꯡꯖꯪ ꯑꯗꯨꯅ ꯃꯌꯥꯝꯁꯤꯡ ꯑꯗꯨ ꯄꯤꯔꯀꯥꯟꯗ ꯃꯌꯥꯝꯗ ꯁ꯭ꯃꯨꯠ ꯑꯣꯏꯅ ꯐꯪꯁꯟ ꯇꯧꯕ ꯌꯥꯅꯅꯕ ꯑꯩꯈꯣꯏꯒꯤ ꯀꯩꯅꯣꯁꯤꯡ ꯑꯁꯦ ꯒꯣꯔꯃꯦꯟꯅ ꯑꯊꯨꯕ ꯃꯇꯝꯗ ꯃꯁꯤ ꯃꯌꯥꯝꯁꯤꯡ ꯑꯁꯦ ꯑꯩꯗꯤ ꯀꯝꯄꯦꯟꯁꯦꯠ ꯇꯧꯍꯟꯅꯤꯡꯉꯤ꯫ ꯑꯗꯨꯒ ꯃꯌꯥꯝꯒꯤ ꯂꯩꯔꯤꯕ ꯄꯨꯛꯅꯤꯡ ꯂꯩꯇꯥꯗꯕ ꯃꯌꯥꯝꯁꯤꯡ ꯑꯁꯤ ꯈꯔꯗ ꯑꯣꯏꯁꯨ ꯍꯟꯖꯤꯟꯕ ꯉꯝꯅꯅꯕ ꯑꯃꯗꯤ ꯂꯩꯉꯥꯛ ꯂꯩ ꯍꯥꯏꯕꯒꯤ ꯄ꯭ꯔꯃꯥꯟꯗꯨ ꯃꯗꯨ ꯎꯠꯄꯤꯅꯕ ꯍꯣꯠꯅꯍꯟꯅꯤꯡꯉꯤ ꯍꯥꯏꯅ ꯑꯩ ꯁꯨꯃꯥꯏꯅ ꯊꯝꯖꯒꯦ꯫ ꯌꯥꯝ ꯆꯨꯝꯃꯦ ꯑꯣꯖꯥꯅ ꯊꯝꯕꯤꯔꯤꯕ ꯋꯥꯐꯝ ꯑꯁꯦ꯫ ꯂꯥꯟ ꯂꯩꯔꯤꯉꯩ ꯃꯅꯨꯡꯗ ꯑꯆꯨꯝꯕꯒꯤ ꯀ꯭ꯂꯦꯝ ꯂꯥꯛꯄꯁꯤ ꯑꯩꯈꯣꯏ ꯊꯕꯛ ꯁꯨꯔꯤꯕ ꯃꯦꯆꯤꯅꯔꯤꯁꯤꯡ ꯑꯃꯗꯤ ꯑꯣꯅꯔꯁꯤꯡꯅꯁꯨ ꯃꯁꯥꯒꯤ ꯑꯣꯏꯕ ꯍꯌꯦꯡ ꯂꯩꯉꯥꯛ ꯑꯃ ꯂꯥꯛꯑꯕ ꯃꯇꯨꯡꯗ ꯁꯔꯀꯥꯔꯅ ꯃꯈꯣꯏꯒꯤ ꯄꯤꯐꯝ ꯊꯣꯛꯄ ꯀꯝꯄꯦꯟꯁꯦꯁꯟ ꯄꯤꯔꯛꯈꯤꯅꯤ ꯍꯥꯏꯕꯗꯨꯅ ꯊꯝꯕꯤꯖꯩ꯫ ꯑꯗꯨꯒ ꯑꯣꯖꯥ, ꯑꯩ ꯑꯅꯤꯁꯨꯕ ꯂꯥꯛꯆꯅꯤꯡꯉꯤꯁꯦ, ꯑꯩꯈꯣꯏ ꯃꯅꯤꯄꯨꯔ ꯂꯩꯉꯥꯛꯅ ꯑꯩꯈꯣꯏ ꯃꯄꯥꯟꯗꯒꯤ ꯆꯪꯉꯛꯄ ꯑꯩꯈꯣꯏꯒꯤ ꯃꯤꯇꯣꯞꯁꯤꯡ ꯑꯃꯗꯤ ꯁꯛꯈꯪꯗ꯭ꯔꯤꯕꯁꯤꯡꯁꯦ, ꯃꯁꯥꯒꯤ ꯗꯣꯀꯨꯃꯦꯟ ꯁꯨꯅ ꯌꯥꯎꯔꯛꯇꯕꯁꯤꯡꯁꯦ ꯑꯣꯟꯂꯥꯏꯟ ꯕꯥꯏꯑꯣꯃꯦꯇ꯭ꯔꯤꯛ ꯔꯦꯖꯤꯁꯇ꯭ꯔꯦꯁꯟ ꯇꯧꯅꯕ ꯈꯪꯍꯟꯈ꯭ꯔꯦ ꯍꯥꯏꯅꯁꯨ ꯉꯁꯤꯒꯤ ꯄꯦꯄꯔꯗ ꯌꯥꯎꯔꯤ꯫ ꯑꯣꯖꯥ, ꯃꯁꯤ ꯃꯄꯥꯟ ꯂꯝꯗꯒꯤ ꯆꯪꯉꯛꯄ ꯑꯩꯈꯣꯏꯒꯤ ꯃꯤꯇꯣꯞꯁꯤꯡ ꯕꯥꯏꯑꯣꯃꯦꯇ꯭ꯔꯤꯛ ꯇꯧꯅꯕ ꯍꯥꯏꯕꯁꯤ ꯃꯃꯥꯡꯗꯒꯤ ꯍꯥꯏꯔꯒꯁꯨ ꯑꯗꯨꯝ ꯂꯥꯛꯏ, ꯉꯁꯤꯁꯨ ꯑꯗꯨꯝ ꯍꯥꯏꯔꯤ꯫ ꯃꯁꯤ ꯃꯃꯥꯡꯗ ꯍꯥꯏꯈ꯭ꯔꯤꯕꯁꯤꯡꯁꯦ ꯆꯤꯟ ꯑꯣꯏꯅ ꯍꯥꯏꯈ꯭ꯔꯕ꯭ꯔꯥ, ꯊꯕꯛ ꯏꯌꯥꯎ ꯌꯥꯎꯗ꯭ꯔꯕ꯭ꯔꯥ? ꯉꯁꯤꯅ ꯑꯃꯨꯛ, ꯉꯁꯤꯁꯨ ꯅꯧꯍꯧꯅꯅ ꯃꯅꯤꯄꯨꯔ ꯂꯩꯉꯥꯛꯇ ꯑꯩꯈꯣꯏꯒꯤ ꯃꯄꯥꯟ ꯂꯝꯗꯒꯤ ꯆꯪꯁꯤꯜꯂꯛꯄ ꯃꯤꯇꯣꯞꯁꯤꯡ ꯑꯣꯟꯂꯥꯏꯟ ꯕꯥꯏꯑꯣꯃꯦꯇ꯭ꯔꯤꯛ ꯇꯧꯅꯕ, ꯔꯦꯖꯤꯁꯇ꯭ꯔꯦꯁꯟ ꯇꯧꯅꯕ ꯈꯪꯍꯜꯂꯛꯈ꯭ꯔꯦ ꯍꯥꯏꯕꯒꯤ ꯏꯟꯗꯤꯌꯥ ꯁꯣꯝꯗꯒꯤ ꯊꯥꯔꯛꯈ꯭ꯔꯤ꯫ ꯑꯗꯨ ꯃꯁꯤ ꯀꯔꯤ ꯃꯣꯠ ꯊꯝꯕꯤꯅꯤꯡꯉꯤ, ꯑꯣꯖꯥ? ꯃꯤꯅꯤꯁꯇꯔ ꯑꯣꯐ ꯍꯣꯝ ꯑꯦꯐꯤꯌꯔꯁꯅ ꯒꯣꯔꯃꯦꯟ ꯑꯣꯐ ꯍꯧꯖꯤꯛꯀꯤ ꯂꯩꯔꯤꯕ PR ꯂꯩꯉꯥꯛꯁꯤꯗ ꯏꯟꯁꯇ꯭ꯔꯛꯁꯟ ꯑꯃ ꯂꯥꯛꯄ ꯋꯥ ꯈꯛꯇꯅꯤꯗ꯫ ꯑꯗꯨꯝ ꯇꯧ, ꯑꯗꯨꯗ ꯏꯟꯁꯇꯣꯂꯦꯁꯟ ꯃꯌꯥꯝ ꯆꯪꯉꯦꯕ꯫ ꯍꯦꯛꯇ ꯇꯧ ꯍꯥꯏꯕꯁꯤ ꯍꯦꯛꯇ ꯌꯥꯔꯣꯏꯕ꯫ ꯕꯥꯏꯑꯣꯃꯦꯇ꯭ꯔꯤꯛꯁꯀꯤ ꯃꯦꯆꯤꯟ ꯅꯨꯡꯖꯤꯟ ꯈꯤꯟꯕ ꯈꯣꯠꯄ ꯀꯩꯗꯧꯕ, ꯃꯥꯒꯤ ꯄꯣꯔꯁ ꯑꯦꯔꯤꯌꯥꯗ ꯀꯗꯥꯏꯗꯅꯣ ꯈꯣꯠꯇꯅꯣ ꯃꯌꯥꯝ ꯑꯃ ꯆꯦꯛ ꯃꯌꯥꯝ ꯆꯪꯉꯦꯕ꯫ ꯍꯦꯛꯇ ꯆꯤꯟꯗꯕꯨꯗꯤ ꯍꯦꯛꯇ ꯂꯥꯏꯕꯀꯣ꯫ ꯑꯗꯣ ꯃꯁꯤ ꯄꯣꯔꯁ ꯂꯩꯔꯤꯕ ꯑꯦꯔꯤꯌꯥꯁꯤꯡꯁꯤ ꯀꯔꯥꯏꯋꯥꯏꯗꯅꯣ, ꯀꯔꯥꯏꯋꯥꯏꯗꯅꯣ ꯂꯩꯁꯜꯂꯛꯏꯕ ꯃꯌꯥꯝꯁꯤꯡ ꯑꯁꯤ ꯀꯃꯥꯏꯅ ꯐꯥꯗꯣꯏꯅꯣ ꯈꯣꯠꯇꯣꯏꯅꯣ ꯍꯥꯏꯕꯅꯆꯤꯡꯕ ꯃꯥꯒꯤ ꯇꯦꯛꯅꯤꯀꯦꯜ ꯑꯣꯏꯕ ꯄꯣꯠ ꯃꯌꯥꯝꯁꯨ ꯌꯥꯎꯔꯤ꯫ ꯑꯗꯒꯤ ꯃꯦꯆꯤꯟ ꯍꯥꯏꯕꯁꯤ, ꯑꯣꯟꯂꯥꯏꯟ ꯃꯦꯆꯤꯟ ꯍꯥꯏꯕꯁꯤ ꯃꯥꯒꯤ ꯅꯦꯠꯋꯥꯛꯀꯤ ꯀꯔꯤꯒꯤ ꯐꯦꯁꯤꯂꯤꯇꯤ ꯂꯩꯕ ꯈꯣꯠꯄ ꯃꯐꯝ ꯃꯌꯥꯝ ꯆꯪꯉꯦꯕꯀꯣ꯫ ꯃꯤꯇꯣꯞ ꯂꯥꯛꯄ ꯍꯥꯏꯁꯦ ꯑꯦꯔꯣꯄ꯭ꯂꯦꯟꯗ ꯄꯥꯏꯔꯒ ꯂꯥꯛꯄꯁꯤꯡ ꯑꯗꯨꯕꯨꯗꯤ ꯊꯤꯒꯠꯄꯗ ꯂꯥꯏꯔꯅꯤꯀꯣ꯫ ꯅꯠꯇꯕꯗ ꯑꯩꯈꯣꯏꯗ ꯊꯦꯡꯅꯔꯤꯕ ꯏꯁꯨꯗꯤ ꯑꯦꯔꯣꯄ꯭ꯂꯦꯟꯗ ꯂꯥꯛꯄ, ꯇ꯭ꯔꯦꯟꯗ ꯂꯥꯛꯄꯗꯨ ꯅꯠꯇꯦꯕ ꯊꯦꯡꯅꯔꯤꯁꯦ꯫ ꯑꯩꯈꯣꯏꯒꯤ ꯄꯣꯔꯁ ꯑꯦꯔꯤꯌꯥꯁꯤꯡꯗꯒꯤ ꯍꯨꯆꯜ ꯍꯨꯆꯜ ꯆꯪꯉꯒ ꯑꯩꯈꯣꯏ ꯈꯪꯅ ꯂꯩꯔꯝꯕꯁꯤꯡ ꯑꯗꯨꯅꯦꯕ꯫ ꯅꯦꯠꯋꯥꯛ ꯂꯩꯇꯕ ꯖꯒꯥꯗ, ꯑꯃ ꯂꯩꯇꯕ ꯖꯒꯥꯗ, ꯑꯗꯨ ꯃꯌꯥꯝꯁꯤꯡ ꯑꯗꯨ ꯀꯔꯝꯍꯥꯏꯅ ꯊꯤꯗꯣꯛꯀꯗꯧꯔꯤ ꯍꯥꯏꯕ ꯃꯦꯀꯥꯅꯤꯖꯝ ꯑꯃ ꯍꯥꯞꯇ꯭ꯔꯒꯗꯤ ꯌꯥꯔꯣꯏꯕ꯫ ꯕꯥꯏꯑꯣꯃꯦꯇ꯭ꯔꯤꯛꯁ ꯈꯛꯇꯅ, ꯑꯃꯈꯛꯇꯅ ꯌꯥꯔꯣꯏ꯫ ꯂꯩꯔꯤꯕ ꯃꯌꯥꯝꯁꯤꯡ ꯑꯗꯨꯒꯤ ꯂꯩꯔꯤꯕ ꯃꯥꯒꯤ ꯄꯣꯔꯁ ꯑꯦꯔꯤꯌꯥ ꯃꯌꯥꯝꯁꯤꯡ ꯑꯁꯤ ꯀꯔꯥꯏꯋꯥꯏꯗꯅꯣ, ꯀꯩꯗꯅꯣ, FMR, border ꯐꯦꯟꯁꯤꯡꯒꯤ ꯀꯔꯤꯒꯤ ꯏꯁꯨ ꯃꯌꯥꯝ ꯂꯩꯔꯤ, ꯑꯗꯒꯤꯗꯤ ꯐ꯭ꯔꯤ ꯃꯨꯚꯃꯦꯟ ꯔꯤꯖꯤꯝꯒꯤ ꯃꯌꯥꯝ ꯂꯩꯔꯤ꯫ ꯁꯤ ꯃꯌꯥꯝꯁꯤꯡ ꯑꯁꯦ ꯂꯣꯏꯅꯃꯛ ꯃꯔꯤ ꯏꯂꯩ ꯂꯩꯅꯕ ꯄꯣꯠꯅꯦꯕ꯫ ꯑꯗꯨ ꯑꯣꯔꯗꯔꯅ ꯌꯥꯔꯣꯏ, ꯌꯥꯊꯪꯅ ꯌꯥꯔꯣꯏꯕꯀꯣ꯫ ꯌꯥꯊꯪ ꯇꯧꯔꯤꯁꯤ ꯐꯩ, ꯐꯠꯇꯦ ꯍꯥꯏꯕ ꯅꯠꯇꯦ, ꯕꯠ ꯃꯥꯒꯤ ꯑꯦꯛꯁꯟ ꯂꯧꯈꯠꯅꯕ ꯏꯟꯚꯥꯏꯔꯟꯃꯦꯟ ꯑꯃ ꯀ꯭ꯔꯤꯌꯦꯠ ꯇꯧꯕ ꯑꯃ ꯆꯪꯉꯦꯕ꯫ ꯇꯧꯔꯛꯅꯕ ꯑꯃ ꯆꯪꯉꯦꯕ, ꯍꯣꯠꯅꯕ ꯑꯃꯀꯣ꯫ ꯑꯗꯨ ꯀꯌꯥꯝ ꯇꯧꯔꯒꯦ ꯍꯥꯏꯕꯗꯨꯒꯤ ꯃꯇꯨꯡ ꯏꯟꯅ ꯃꯥꯒꯤ ꯊꯕꯛꯇꯨꯒꯤ ꯀꯩꯅꯣ ꯂꯦꯞꯄꯛꯀꯅꯦꯕꯀꯣ꯫ ꯃꯤꯅꯤꯁꯇꯔ ꯑꯣꯐ ꯍꯣꯝ ꯑꯦꯐꯤꯌꯥꯔꯁ ꯌꯥꯊꯪ ꯑꯃ ꯂꯥꯛꯈ꯭ꯔꯦ, ꯑꯩꯈꯣꯏ ꯌꯥꯊꯪꯗꯨ ꯏꯟꯅꯅꯕ ꯍꯥꯏꯔꯦ, ꯈꯕꯔꯗ ꯍꯥꯏꯔꯦ, ꯑꯗꯨꯅ ꯑꯗꯥꯅ ꯌꯥꯔꯣꯏꯕ꯫ ꯃꯗꯨꯒꯤ ꯐꯤꯖꯤꯕꯜ ꯑꯣꯏꯕ ꯃꯥꯒꯤ ꯔꯤꯌꯦꯂꯤꯇꯤ ꯑꯃ ꯊꯣꯛꯂꯛꯅꯕꯒꯤꯗꯃꯛꯇ ꯏꯟꯚꯥꯏꯔꯟꯃꯦꯟ ꯑꯃ ꯀ꯭ꯔꯤꯌꯦꯠ ꯇꯧꯕ ꯑꯃ ꯆꯪꯉꯦꯕ꯫ ꯑꯗꯨꯒꯤ ꯏꯟꯚꯥꯏꯔꯟꯃꯦꯟꯇꯣ ꯀꯌꯥꯝ ꯀ꯭ꯔꯤꯌꯦꯠ ꯇꯧꯔꯒꯦ, ꯀꯌꯥꯝ ꯈꯨꯃꯥꯡ ꯆꯥꯎꯁꯤꯜꯂꯒꯦ ꯍꯥꯏꯕꯗꯨꯒꯤ ꯃꯇꯨꯡ ꯏꯟꯅ ꯑꯩꯈꯣꯏꯅ ꯍꯥꯏꯔꯤꯕꯁꯤꯡ ꯑꯁꯤꯒꯤ ꯐꯜꯁꯤ ꯐꯪꯒꯅꯦꯕꯀꯣ꯫ ꯈꯕꯔꯗ ꯀꯔꯤꯗ ꯑꯃꯗ ꯑꯃꯗ ꯉꯥꯛꯇ ꯍꯥꯏꯕꯅ ꯃꯗꯨ ꯌꯥꯔꯣꯏꯕ꯫ ꯃꯌꯥꯝ ꯍꯥꯏꯔꯛꯈ꯭ꯔꯦ, ꯀꯨꯏꯈ꯭ꯔꯦ, NRC ꯇꯧꯕ, ꯕꯥꯏꯑꯣꯃꯦꯇ꯭ꯔꯤꯛꯁ ꯇꯧꯕ, ꯑꯗꯨ ꯇꯧꯕ, ꯃꯌꯥꯝ ꯑꯃ ꯉꯥꯡꯅꯔꯛꯏꯁꯤ ꯆꯍꯤ ꯉꯁꯤ ꯉꯔꯥꯡꯒꯤ ꯋꯥ ꯅꯠꯇꯦꯕꯀꯣ꯫ ꯑꯗꯨꯅ ꯃꯁꯤꯒꯤ ꯄꯣꯠꯁꯦ ꯍꯟꯖꯟ ꯍꯟꯖꯟ ꯍꯥꯏꯔꯒꯁꯨ ꯍꯧꯖꯤꯛꯐꯥꯎꯗ ꯑꯩꯈꯣꯏꯒꯤ ꯃꯥꯒꯤ ꯃꯦꯇꯔꯤꯌꯦꯂꯥꯏꯁ ꯇꯧꯕ ꯎꯗ꯭ꯔꯤꯕ, ꯃꯤꯌꯥꯝꯅ ꯆꯤꯡꯅꯕ ꯀꯣꯛꯇ꯭ꯔꯤꯁꯦ, ꯃꯗꯨꯗ ꯆꯪꯒꯗꯕ ꯏꯟꯚꯥꯏꯔꯟꯃꯦꯟꯠꯁꯤꯡ ꯑꯗꯨ ꯏꯟꯁꯇꯣꯂꯦꯁꯟ ꯇꯧꯗꯕ, ꯀ꯭ꯔꯤꯌꯦꯠ ꯇꯧꯗꯕꯒꯤꯅꯦꯕ꯫ ꯑꯗꯨ ꯍꯥꯟꯅ ꯐꯖꯅ ꯇꯧꯕ ꯑꯃ ꯆꯪꯉꯦ, ꯑꯗꯨ ꯀꯥꯟꯗꯨꯗ ꯄꯣꯠꯇꯨ ꯃꯥꯒꯤ ꯀꯩꯅꯣꯁꯤꯡꯁꯤ ꯊꯣꯛꯂꯛꯀꯅꯤ꯫ ꯆꯨꯝꯃꯦ꯫ ꯑꯗꯨꯒ ꯑꯩꯅ ꯑꯍꯨꯝꯁꯨꯕꯗ ꯂꯥꯛꯆꯅꯤꯡꯉꯤꯕ ꯄꯣꯏꯟꯠꯁꯤꯅ ꯑꯩꯈꯣꯏꯒꯤ ꯍꯧꯖꯤꯛꯁꯦ PR ꯂꯩꯉꯥꯛ ꯂꯩꯕꯅꯤꯅ ꯂꯩꯔꯤꯕ ꯑꯩꯈꯣꯏꯒꯤ MLA ꯃꯤꯅꯤꯁꯇꯔꯁꯤꯡꯁꯦ ꯄꯋꯥꯔ ꯑꯝꯇ ꯂꯩꯇ꯭ꯔꯕꯒꯨꯝꯅ ꯑꯩꯈꯣꯏꯒꯤ ꯅꯔꯦꯟꯗ꯭ꯔ ꯃꯣꯗꯤꯅ ꯌꯥꯅꯕ ꯍꯣꯠꯅꯕꯗ ꯑꯩꯈꯣꯏꯒꯤ MLA ꯃꯤꯅꯤꯁꯇꯔꯁꯤꯡ ꯑꯋꯥꯕ ꯑꯣꯏꯔꯦ꯫ ꯍꯪꯅ ꯁꯥꯕ ꯄꯣꯠꯁꯛ ꯑꯃꯒꯨꯝꯅ ꯍꯤꯡꯗꯨꯅ ꯂꯩꯔꯤꯕ MLAꯁꯤꯡ ꯃꯊꯧꯅꯥ ꯉꯥꯏꯗꯨꯅ ꯂꯩꯔꯒꯨꯝꯁꯤ ꯍꯥꯏꯅ ꯑꯩꯈꯣꯏꯒꯤ ꯄꯥꯕꯨꯡ ꯈꯥꯏꯗꯦꯝ ꯃꯅꯤꯅ ꯐꯣꯡꯗꯣꯛꯄꯤꯔꯦ꯫ ꯑꯣꯖꯥ, ꯃꯁꯤ ꯑꯩꯈꯣꯏꯒꯤ ꯍꯪꯅ ꯁꯥꯕ ꯄꯣꯠꯁꯛ ꯑꯃꯒꯨꯝꯅ ꯍꯤꯡꯗꯨꯅ ꯂꯩꯔꯒꯨꯝꯁꯤ, MLAꯁꯤꯡ ꯃꯊꯧꯅꯥ ꯐꯨꯗꯣꯛꯑꯁꯤ ꯍꯥꯏꯕꯒꯤ ꯄꯣꯏꯟꯠꯁꯦ ꯑꯣꯖꯥ, ꯃꯈꯣꯏꯒꯤ ꯃꯁꯥ ꯃꯁꯥꯗ ꯌꯧꯕ ꯃꯇꯝꯗ ꯃꯁꯤ ꯀꯔꯤ ꯐꯤꯜ ꯇꯧꯒꯅꯤ ꯑꯃꯗꯤ ꯀꯔꯤ ꯆꯦꯟꯖꯦꯁ ꯑꯃ ꯄꯨꯔꯛꯀꯦ ꯍꯥꯏꯕꯒꯤ ꯐꯤꯜ ꯇꯧꯔꯛꯄ ꯌꯥꯕ꯭ꯔꯥ, ꯅꯠꯇ꯭ꯔꯒ ꯃꯁꯤ ꯑꯗꯨꯝ ꯄꯦꯟꯗꯕꯒꯤ ꯍꯥꯏꯔꯛꯄ ꯑꯣꯏꯒꯗ꯭ꯔꯥ ꯍꯥꯏꯕꯗꯨ ꯑꯣꯖꯥ ꯑꯝꯇꯪ ꯊꯝꯕꯤꯌꯨ꯫ ꯃꯁꯤ ꯃꯌꯥꯝ ꯄꯨꯝꯅꯃꯛꯁꯤ ꯄꯦꯟꯅꯗ꯭ꯔꯦ ꯍꯥꯏꯁꯤꯃꯗꯤ ꯂꯩꯔꯤꯕ ꯄꯨꯝꯅꯃꯛꯁꯤ ꯂꯣꯏ ꯈꯪꯉꯤꯀꯣ꯫ ꯂꯩꯕꯥꯛꯀꯤ ꯂꯩꯔꯤꯕ ꯁꯤꯆꯨꯋꯦꯁꯟꯁꯤ ꯑꯄꯦꯟꯕ ꯑꯣꯏꯗꯦ ꯍꯥꯏꯕꯁꯤꯁꯨ ꯂꯣꯏ ꯈꯪꯅꯩꯀꯣ꯫ ꯑꯗꯨꯗ ꯔꯦꯁꯄꯣꯟꯁꯤꯕꯤꯂꯤꯇꯤꯁꯤ ꯀꯅꯥꯅꯣ ꯍꯥꯏꯕ ꯄꯣꯠꯁꯤꯅꯦꯕ ꯂꯨꯔꯛꯏꯁꯤ꯫ ꯔꯦꯁꯄꯣꯟꯁꯤꯕꯤꯂꯤꯇꯤꯁꯤ ꯑꯩꯒꯤ ꯃꯣꯠꯇꯗꯤ ꯑꯩꯈꯣꯏꯒꯤ ꯂꯩꯕꯥꯛꯁꯤ ꯗꯤꯛꯇꯦꯇꯔꯁꯤꯞ ꯂꯩꯕ ꯅꯠꯇꯦ, ꯑꯃ ꯂꯩꯕ ꯅꯠꯇꯦ꯫ ꯑꯗꯨ ꯄꯤꯄꯜꯁ ꯒꯣꯔꯃꯦꯟ ꯑꯃꯅ ꯂꯩꯔꯒ ꯆꯂꯥꯏꯔꯤꯅꯦꯕ꯫ ꯄꯤꯄꯜꯁ ꯒꯣꯔꯃꯦꯟ ꯍꯥꯏꯕꯁꯤꯒꯤ ꯄꯋꯥꯔꯁꯤ ꯀꯗꯥꯏ ꯗꯤꯔꯥꯏꯞ ꯇꯧꯔꯛꯏ? ꯄꯤꯄꯜꯗꯒꯤ ꯗꯤꯔꯥꯏꯞ ꯇꯧꯔꯛꯄ ꯅꯠꯇ꯭ꯔꯥ? ꯖꯦꯅꯦꯔꯦꯠ ꯇꯧꯔꯛꯄ ꯅꯠꯇ꯭ꯔꯣ? ꯑꯗꯨꯗꯤ ꯄꯤꯄꯜꯁꯨ, peoples are directly or indirect responsible in these cases. ꯍꯥꯏꯔꯤꯕ ꯃꯌꯥꯝꯁꯤꯡ ꯑꯁꯤꯗ ꯄꯤꯄꯜꯁꯤꯡ ꯑꯁꯤꯁꯨ ꯂꯣꯏꯅꯃꯛ ꯔꯦꯁꯄꯣꯟꯁꯤꯕꯤꯂꯤꯇꯤ ꯂꯩꯌꯦꯕꯀꯣ꯫ ꯑꯗꯨꯅ MLA ꯈꯛꯇ ꯇꯥꯏꯅꯕ ꯌꯥꯔꯣꯏ, ꯑꯃꯈꯛꯇ ꯇꯥꯏꯅꯕ ꯌꯥꯔꯣꯏ꯫ MLAꯁꯤꯡ ꯑꯁꯦ, MLA ꯑꯣꯏꯗꯕ ꯃꯤꯅ MLAꯒꯤ ꯄꯣꯖꯤꯁꯟꯁꯤꯗ ꯂꯩꯔꯤꯕ ꯃꯤꯗ ꯑꯗꯨ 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 ꯍꯥꯏꯅ ꯉꯥꯡꯕꯗꯤ ꯌꯥꯝ ꯂꯥꯏꯌꯦꯕ꯫ ꯕꯠ ꯏꯟ ꯗꯦꯠ ꯄꯣꯖꯤꯁꯟꯗ ꯂꯩꯔꯀꯥꯟꯗꯨꯗ "What shall I do?" ꯍꯥꯏꯕꯁꯦ, ꯑꯩ ꯀꯩꯗꯧꯒꯗꯒꯦ ꯍꯥꯏꯕꯁꯦ, ꯃꯁꯤꯒꯤ ꯏꯁꯨ ꯑꯃ ꯊꯣꯛꯂꯛꯀꯅꯦꯕ꯫ They are, ꯃꯈꯣꯏꯁꯤꯡ ꯑꯁꯦ under the control of the constitution, under the control of the law of the country. ꯂꯩꯕꯥꯛꯁꯤꯒꯤ ꯂꯣ ꯑꯃꯗꯤ ꯀꯣꯟꯁꯇꯤꯇ꯭ꯌꯨꯁꯟꯅ ꯕꯥꯏꯟ ꯇꯧꯔꯒ ꯂꯩꯕꯅꯦꯕ꯫ ꯑꯩꯅ ꯇꯧꯅꯤꯡꯉꯦꯅ ꯄꯪꯇꯧ ꯇꯧꯕ ꯌꯥꯔꯣꯏ꯫ ꯇꯧꯅꯤꯡꯉꯦꯅ ꯇꯧꯕ ꯌꯥꯕ ꯍꯥꯏꯕ ꯁꯤꯗꯩꯗ ꯑꯩꯅ ꯇꯧꯅꯤꯡꯉꯦꯅ ꯇꯧꯕ ꯌꯥꯕꯁꯤꯗꯩꯗ MLAꯁꯤ ꯇꯣꯛꯄ ꯑꯃ, MLA ꯇꯣꯛꯑꯒꯅ MLAꯒꯤ ꯃꯊꯧꯁꯤꯅ ꯀꯅꯥꯅ ꯇꯧꯗꯣꯔꯤ? MLAꯁꯤ ꯇꯣꯛꯑꯦꯅ ꯈꯜꯂꯁꯦꯕꯀꯣ, ꯑꯗ ꯀꯃꯥꯏꯅ ꯇꯧꯗꯣꯔꯤ? ꯑꯩ ꯇꯣꯛꯆꯔꯒꯦ ꯍꯥꯏꯁꯤꯃꯗꯤ ꯑꯩꯒꯤ ꯔꯥꯏꯠꯅꯦꯕꯀꯣ꯫ ꯇꯣꯛꯑꯒ MLAꯒꯤ ꯊꯕꯛꯇꯨ ꯇꯧꯕ ꯌꯥꯒꯗ꯭ꯔꯥ? ꯏꯁꯨ ꯑꯃ ꯂꯩꯔꯤꯑꯕ ꯁꯤꯗꯩꯗ꯫ ꯑꯗꯨꯅ ꯂꯩꯔꯤꯕ ꯄꯣꯠꯁꯤꯡ ꯑꯁꯦ ꯀꯝꯗꯧꯅ ꯑꯩꯈꯣꯏꯅ ꯁꯦꯇꯜ ꯇꯧꯒꯗꯒꯦ ꯍꯥꯏꯕꯁꯦ ꯇꯞꯅ ꯏꯪꯅ ꯋꯥꯈꯜ ꯈꯜꯂꯒ ꯀꯔꯝꯍꯥꯏꯅ ꯀꯔꯤ ꯄꯣꯖꯤꯁꯟ ꯂꯧꯒꯗꯒꯦ ꯍꯥꯏꯁꯦ, ꯃꯁꯤ MLAꯁꯤꯡꯁꯤꯁꯨ ꯃꯤꯅꯤ, ꯃꯈꯣꯏ ꯋꯥꯈꯜ ꯈꯜꯂꯝꯒꯅꯤ, ꯀꯔꯝꯍꯥꯏꯅ ꯇꯧꯅ ꯄꯋꯥꯔ ꯂꯥꯛꯀꯅꯤ ꯅꯠꯇ꯭ꯔꯒ ꯀꯃꯥꯏꯅ ꯇꯧꯅꯤ ꯈꯣꯠꯅꯤ ꯍꯥꯏꯕꯁꯦ ꯃꯌꯥꯝ ꯑꯃ ꯑꯗꯨꯝ ꯈꯜꯂꯝꯒꯅꯦꯕꯀꯣ꯫ ꯈꯟꯗꯕ ꯈꯔꯁꯨ ꯌꯥꯎꯔꯝꯕꯗꯤ ꯌꯥꯏ, ꯕꯠ ꯑꯩꯅ ꯃꯣꯠꯇꯗꯤ ꯃꯤ ꯑꯃ ꯑꯣꯏꯅꯗꯤ ꯈꯜꯂꯝꯒꯅꯦꯅ ꯈꯜꯂꯦꯕꯀꯣ꯫ ꯃꯣꯏ ꯃꯌꯥꯝꯁꯤꯡꯁꯦ ꯄꯕ꯭ꯂꯤꯛꯅ ꯚꯣꯠ ꯄꯤꯔꯒ ꯃꯤꯌꯥꯝꯒꯤ ꯀꯩꯅꯣ ꯇꯧꯔꯒ ꯃꯦꯟꯗꯦꯠ ꯇꯧꯔꯒ ꯚꯣꯠ ꯀꯥꯔꯤꯕꯅꯦꯕꯀꯣ꯫ ꯃꯊꯪꯒꯤ ꯚꯣꯠ ꯑꯃ ꯂꯥꯛꯄꯗ ꯅꯣꯏꯅ ꯇꯧꯈꯤꯕ ꯃꯌꯥꯝꯁꯤꯡꯗꯨ ꯄꯦꯟꯗ꯭ꯔꯦ, ꯅꯣꯏꯗ ꯚꯣꯠ ꯄꯤꯔꯔꯣꯏꯅ ꯄꯤꯔꯛꯇꯕꯗꯨꯅ ꯑꯃꯅꯤꯗꯅꯀꯣ꯫ ꯍꯧꯖꯤꯛꯐꯥꯎꯀꯤ ꯑꯣꯏꯅꯗꯤ ꯃꯣꯏꯗ ꯑꯩꯈꯣꯏꯅ ꯚꯣꯠ ꯄꯤꯔꯒ ꯀꯥꯈ꯭ꯔꯤꯕꯅꯤꯅ ꯃꯣꯏꯒꯤ ꯀꯩꯅꯣꯗꯣ ꯑꯩꯈꯣꯏꯅ ꯍꯦꯛꯇꯃꯛ ꯃꯣꯏꯒꯤ ꯑꯣꯐꯤꯁꯇꯣ ꯑꯩꯈꯣꯏꯅ ꯌꯥꯝ ꯁꯥꯊꯤꯕ, ꯌꯥꯝꯅ ꯕꯥꯔꯕꯔꯤꯛ ꯑꯣꯏꯕ ꯃꯑꯣꯡꯗ ꯁꯤꯅꯤ, ꯁꯤꯅꯤ, ꯁꯤꯅꯤꯅ ꯍꯥꯏꯕꯁꯨ ꯑꯩꯗꯤ ꯍꯥꯏꯅꯤꯡꯗꯦꯕꯀꯣ꯫ ꯑꯦꯅꯤ ꯑꯣꯄꯣꯖꯤꯁꯟꯒꯤ ꯋꯥ ꯅꯠꯇꯦ, ꯔꯨꯂꯤꯡꯒꯤ ꯋꯥ ꯅꯠꯇꯦ, ꯍꯥꯏꯔꯤꯕ MLA ꯈꯨꯗꯤꯡꯃꯛ ꯍꯥꯏꯇꯥꯔꯦꯀꯣ, ꯀꯪꯒ꯭ꯔꯦꯁꯀꯤ ꯑꯣꯏꯒꯦꯔꯥ, BJPꯒꯤ ꯑꯣꯏꯒꯦꯔꯥ, ꯑꯗꯩ ꯑꯦꯅꯤ ꯄꯥꯔꯇꯤꯗꯒꯤ ꯑꯩꯈꯣꯏꯒꯤ NPFꯀꯤ ꯑꯣꯏꯒꯦꯔꯥ, ꯅꯠꯇ꯭ꯔꯒꯅ JDUꯒꯤ ꯑꯣꯏꯒꯦꯔꯥ, ꯑꯦꯅꯤ ꯀꯥꯔꯛꯏꯕ ꯃꯌꯥꯝꯁꯤꯡ ꯑꯁꯦ, ꯃꯁꯤꯁꯤꯡꯁꯦ they are all representatives of the people of Manipur꯫ ꯃꯈꯣꯏꯒꯤ ꯑꯗꯨꯅ ꯄꯤꯄꯜꯅ ꯃꯦꯟꯗꯦꯠ ꯑꯃ ꯄꯤꯔ ꯀꯥꯔꯛꯏꯅꯦꯕ꯫ ꯑꯗꯨꯒꯨꯝꯕ ꯃꯦꯟꯗꯦꯠ ꯑꯃ ꯐꯪꯉꯤ, ꯃꯦꯖꯣꯔꯤꯇꯤ ꯃꯦꯟꯗꯦꯠ ꯑꯃ ꯐꯪꯉꯤ ꯃꯤꯗꯨꯗ ꯑꯩꯈꯣꯏꯅ ꯃꯗꯨꯒꯤ ꯑꯣꯐꯤꯁꯇꯨꯕꯨ ꯑꯩꯈꯣꯏꯅ ꯍꯦꯛꯇꯃꯛ ꯀꯩꯅꯣ ꯇꯧꯅ ꯑꯩꯈꯣꯏꯒꯤ ꯃꯦꯟꯗꯦꯠ ꯑꯃ ꯂꯩꯇ꯭ꯔꯤꯉꯩꯗ, ꯃꯦꯟꯗꯦꯠ ꯑꯃ ꯂꯧꯗ꯭ꯔꯤꯉꯩꯗ ꯌꯥꯝꯅ ꯊꯤꯅ ꯊꯤꯅ, ꯑꯗꯒꯤ ꯌꯥꯝꯅ ꯃꯑꯣꯡ ꯆꯥꯗꯕ ꯃꯤ ꯑꯣꯏꯕ ꯃꯑꯣꯡ ꯅꯠꯇꯕ ꯃꯑꯣꯡꯗꯧꯅ ꯑꯩꯒꯤ ꯄꯦꯟꯗ꯭ꯔꯤꯃꯤ ꯅꯨꯡꯉꯥꯏꯇ꯭ꯔꯦꯅ ꯌꯥꯝꯅ ꯑꯟꯀꯟꯁꯇꯤꯇ꯭ꯌꯨꯁꯅꯦꯜ ꯑꯣꯏꯕ, ꯌꯥꯝ ꯑꯟꯄꯥꯔꯂꯤꯌꯥꯃꯦꯟꯇꯔꯤ ꯑꯣꯏꯕ ꯋꯥꯍꯩ ꯋꯥꯇꯥ ꯁꯤꯖꯤꯟꯅꯔꯒ ꯃꯣꯏꯕꯨ ꯉꯥꯡꯕ ꯆꯩꯕ ꯅꯠꯇ꯭ꯔꯒ ꯂꯥꯎꯕ ꯈꯣꯡꯕ ꯇꯧꯕꯁꯦ, ꯃꯁꯤꯁꯨ ꯑꯩꯈꯣꯏꯗꯤ ꯑꯦꯁ ꯑꯦ ꯍ꯭ꯌꯨꯃꯦꯟ ꯕꯤꯡ ꯑꯩꯗꯤ ꯇꯧꯅꯤꯡꯗꯦ꯫ ꯑꯗꯨꯒ ꯃꯣꯏꯒꯤ ꯇꯧꯐꯝ ꯊꯣꯛꯄ ꯂꯣ ꯅꯨꯡ ꯃꯌꯥꯝ ꯂꯩꯔꯤꯕꯀꯣ꯫ ꯂꯣ ꯃꯌꯥꯝꯁꯤꯡ ꯑꯗꯨꯗ ꯃꯣꯏꯁꯨ ꯃꯤꯅꯤꯅ ꯅꯩꯅꯔꯤꯕꯅꯤ, ꯁꯦꯀ꯭ꯔꯦꯇꯔꯤ, ꯄ꯭ꯔꯥꯏꯚꯦꯠ ꯁꯦꯀ꯭ꯔꯦꯇꯔꯤ ꯗꯤꯁꯀꯁꯟ ꯃꯌꯥꯝ ꯑꯃ ꯈꯟꯅꯔꯝꯒꯅꯦꯕ, ꯅꯩꯅꯔꯝꯒꯅꯦꯕꯀꯣ, ꯇꯧꯕ ꯌꯥꯕꯅ ꯀꯩꯅꯣ, ꯇꯧꯕ ꯌꯥꯗꯕꯅ ꯀꯔꯤꯅꯣ ꯍꯥꯏꯕ ꯃꯌꯥꯝꯅ꯫ ꯃꯔꯝꯗꯤ ꯃꯅꯤꯄꯨꯔꯁꯦ ꯑꯩꯈꯣꯏꯅ ꯃꯅꯤꯄꯨꯔꯒꯤ ꯄꯤꯄꯜꯒꯤ ꯂꯩꯔꯤꯕ ꯃꯤꯑꯣꯏꯁꯤꯡ, ꯈꯔ ꯈꯔꯒꯤ ꯃꯤꯑꯣꯏ ꯒ꯭ꯔꯨꯞ ꯒ꯭ꯔꯨꯞꯁꯤꯡꯒꯤ ꯁꯦꯟꯇꯤꯃꯦꯟ ꯂꯣꯏꯅꯃꯛ ꯊꯨꯡꯍꯟꯕ ꯌꯥꯔꯣꯏꯕ꯫ ꯃꯅꯤꯄꯨꯔꯁꯦ ꯍꯧꯖꯤꯛ ꯍꯧꯖꯤꯛꯁꯦ ꯄꯥꯔꯠ ꯑꯣꯐ the ꯏꯟꯗꯤꯌꯥꯅꯦꯕ꯫ ꯑꯗꯨꯅ ꯏꯟꯗꯤꯌꯥꯒꯤ ꯂꯩꯔꯤꯕ ꯃꯤꯠꯌꯦꯡꯗꯒꯤ ꯌꯦꯡꯉꯛꯄ ꯀꯥꯟꯗ, ꯏꯟꯗꯤꯌꯥꯟ ꯁ꯭ꯇꯦꯠꯀꯤ ꯃꯤꯠꯌꯦꯡꯗꯒꯤ ꯌꯦꯡꯉꯛꯄ ꯀꯥꯟꯗ, ꯃꯅꯤꯄꯨꯔꯁꯦ ꯀꯔꯝꯍꯥꯏꯅ ꯊꯝꯒꯗꯒꯦ ꯍꯥꯏꯕꯁꯦ ꯑꯩꯈꯣꯏꯒꯤ ꯔꯤꯄ꯭ꯔꯖꯦꯟꯇꯦꯇꯤꯞꯅ ꯈꯟꯕ ꯅꯠꯇ꯭ꯔꯒ ꯑꯩꯈꯣꯏꯒꯤ ꯃꯤꯌꯥꯝꯅ ꯈꯟꯕꯗꯨꯅ ꯑꯃꯅꯦꯕ꯫ ꯏꯟꯗꯤꯌꯥꯒꯤ ꯂꯩꯔꯤꯕ ꯂꯩꯉꯥꯛꯀꯤ ꯃꯤꯠꯌꯦꯡꯗꯒꯤ ꯈꯟꯕꯗꯨꯅ ꯑꯃꯅꯦꯕ꯫ ꯃꯅꯤꯄꯨꯔꯅ ꯏꯟꯗꯤꯌꯥꯒꯤ ꯁꯔꯨꯛ ꯑꯃ ꯑꯣꯏꯔꯣꯏꯅ ꯂꯥꯟ ꯍꯧꯔꯒ ꯑꯩꯈꯣꯏꯒꯤ ꯋꯥꯔꯦꯞ ꯑꯃ ꯂꯧꯖꯅꯤ ꯍꯥꯏꯗꯨꯅ ꯇꯣꯉꯥꯟꯕ ꯑꯃꯅꯦꯕꯀꯣ꯫ Within the purview of the, within the state of the Indian stateꯇꯗꯤ ꯍꯥꯏ ꯃꯌꯥꯝꯁꯤꯡꯁꯦ ꯑꯩꯅ ꯄꯪꯇꯧ ꯇꯧꯕ ꯌꯥꯔꯣꯏꯕ꯫ ꯃꯁꯤ ꯂꯣ ꯑꯃ ꯂꯩꯔꯤꯑꯕ, ꯂꯩꯕꯥꯛꯀꯤ ꯆꯠꯅꯕꯤ ꯑꯃ꯫ ꯂꯣꯗꯨ ꯑꯩꯅ ꯌꯥꯅꯤꯡꯗꯦꯅ ꯂꯥꯟ ꯇꯧꯕ ꯌꯥꯏ, ꯍꯧꯕ ꯌꯥꯏ, ꯀꯔꯤꯝ ꯇꯧꯕ ꯌꯥꯗꯦ, ꯀꯔꯤꯝ ꯀꯥꯏꯗꯦ꯫ ꯕꯠ ꯂꯣꯗꯨ ꯑꯩꯅ ꯉꯝꯃꯒ ꯂꯣ ꯑꯃ ꯁꯦꯝꯗ꯭ꯔꯤꯐꯥꯎꯗꯤ ꯂꯩꯔꯤꯕ ꯂꯣꯗꯨ ꯆꯠꯅꯕ ꯇꯥꯕ ꯅꯠꯇ꯭ꯔꯣ? ꯑꯗꯨꯒꯤ ꯄꯣꯠꯇꯨꯒꯤ ꯃꯅꯨꯡꯗꯅꯦꯕ MLAꯁꯤꯡꯁꯤꯅ ꯋꯥꯛ ꯇꯧꯔꯤꯁꯦ꯫ ꯑꯗꯨꯅ ꯑꯩꯈꯣꯏꯅ ꯁꯤꯗꯩꯗ MLAꯁꯤꯡꯁꯤꯅ ꯃꯔꯤꯟ ꯄꯥꯟꯕ ꯄꯥꯟꯗꯕ ꯃꯥꯒꯤ ꯂꯩꯔꯤꯕ ꯃꯌꯥꯝ ꯑꯃ ꯑꯗꯨꯝ ꯃꯥꯒꯤ ꯇꯧꯐꯝ, ꯇꯧꯕ ꯌꯥꯕ ꯌꯥꯗꯕ ꯁꯤꯆꯨꯋꯦꯁꯟ ꯃꯌꯥꯝ ꯂꯩꯔꯝꯒꯅꯦꯕꯀꯣ꯫ ꯑꯗꯨ ꯃꯌꯥꯝꯁꯤꯡꯗꯣ ꯑꯩꯈꯣꯏꯅ ꯃꯤꯑꯣꯏꯕ ꯑꯃ ꯑꯣꯏꯅ ꯈꯜꯂꯒꯗꯤ ꯃꯗꯨꯁꯨ ꯎꯐꯝ ꯊꯣꯛꯏ꯫ ꯑꯗꯨꯅ ꯄꯨꯝꯅꯃꯛꯁꯤꯕꯨꯗꯤ ꯑꯩꯈꯣꯏ ꯏꯔꯥꯡ ꯂꯩꯕꯗꯒꯤ ꯄꯦꯟꯗꯕꯗꯒꯤ ꯍꯥꯏꯅꯕ ꯇꯧꯅꯕ ꯉꯥꯛꯇꯅꯤ꯫ ꯃꯌꯥꯝꯁꯤꯡꯁꯤ ꯄꯦꯟꯅꯗ꯭ꯔꯦ ꯈꯣꯠꯅꯗ꯭ꯔꯦ ꯍꯥꯏꯗꯅ꯫ ꯄꯦꯟꯗꯕꯁꯤ ꯀꯅꯥꯅ ꯁꯣꯜꯕ ꯇꯧꯒꯦ ꯍꯥꯏꯕ ꯀꯥꯟꯁꯤꯗ MLA ꯈꯛꯇꯗꯤ ꯅꯠꯇꯦ ꯁꯤꯅꯤ ꯑꯩꯅ ꯍꯥꯏꯅꯤꯡꯉꯤꯅ꯫ We are also responsible. ꯃꯔꯝꯗꯤ ꯑꯩꯈꯣꯏ ꯄꯤꯄꯜ ꯑꯃ ꯑꯣꯏꯅꯀꯣ, ꯂꯩꯔꯤꯕ ꯃꯌꯥꯝ ꯄꯨꯝꯅꯃꯛꯁꯦ ꯑꯩꯈꯣꯏꯒꯤ ꯄꯤꯄꯜꯒꯤ ꯂꯩꯔꯤꯕ ꯔꯦꯁꯄꯣꯟꯁꯤꯕꯤꯂꯤꯇꯤꯁꯤ ꯃꯁꯛ ꯈꯪꯅꯗꯕꯗꯒꯤ ꯑꯃꯅ ꯑꯃ ꯇꯧꯕꯗꯒꯤꯁꯨ ꯃꯌꯥꯝ ꯌꯥꯎꯔꯤꯕꯅꯦꯕꯀꯣ꯫ ꯁꯤ ꯃꯌꯥꯝꯁꯤꯡꯁꯦ ꯑꯩꯈꯣꯏ ꯏꯁꯥꯅ ꯑꯟꯗꯔꯁꯇꯦꯟ ꯇꯧꯕ ꯍꯩꯕ ꯑꯃ ꯆꯪꯉꯦ꯫ ꯑꯗꯨ ꯀꯥꯟꯗꯨꯗ ꯄꯣꯠꯁꯤꯡꯁꯤ ꯁꯣꯂꯨꯁꯟ ꯑꯩ ꯊꯣꯛꯂꯛꯀꯗ꯭ꯔꯥ ꯍꯥꯏꯅ ꯈꯜꯂꯦ꯫ ꯑꯗꯨꯅ ꯁꯤꯗꯩꯗ ꯑꯃꯒꯤ ꯑꯃꯒꯤ ꯑꯩꯅ ꯑꯗꯨ ꯑꯗꯨ ꯑꯣꯏꯅ ꯆꯤꯟꯗ ꯅꯠꯇ꯭ꯔꯒ ꯀꯩꯅꯣꯗ ꯄꯪꯉꯥꯡꯗ ꯉꯥꯡꯉꯒ ꯄꯪꯆꯩꯗ ꯆꯩꯔꯒ ꯄꯣꯠꯁꯤ ꯑꯣꯏꯒꯗꯕ ꯅꯠꯇꯦ, ꯐꯔꯛꯀꯗꯕ ꯅꯠꯇꯦꯕꯀꯣ꯫ ꯃꯔꯝꯗꯤ ꯃꯥꯒꯤ ꯄꯦꯔꯥꯃꯤꯇꯔ ꯑꯃ ꯂꯩꯔꯤꯕ, ꯄꯦꯔꯥꯃꯤꯇꯔꯁꯤꯡꯗꯨꯒꯤ ꯃꯅꯨꯡꯗ ꯂꯣꯏ ꯇꯧꯅꯕ ꯉꯥꯛꯇꯅꯦ ꯊꯕꯛ ꯄꯨꯝꯅꯃꯛꯁꯦ꯫ ꯑꯗꯨꯅ ꯑꯩꯗꯤ ꯐ꯭ꯔꯤꯗꯝꯅꯤ, ꯑꯩꯗꯤ ꯉꯥꯡꯅꯤꯡꯕ ꯉꯥꯡꯕ ꯌꯥꯏ, ꯑꯩꯗꯤ ꯇꯧꯅꯤꯡꯕ ꯇꯧꯕ ꯌꯥꯏ, ꯃꯔꯝꯗꯤ ꯑꯩꯉꯣꯟꯗ ꯔꯦꯁꯄꯣꯟꯁꯤꯕꯤꯂꯤꯇꯤ ꯌꯥꯎꯗꯦꯕ꯫ ꯔꯦꯁꯄꯣꯟꯁꯤꯕꯤꯂꯤꯇꯤ ꯌꯥꯎꯔꯀꯥꯟꯗꯅꯦ ꯄꯣꯠꯁꯤ ꯂꯨꯔꯛꯏꯁꯦ꯫ ꯑꯩꯅ MLA ꯑꯃ ꯑꯣꯏꯗꯕꯅꯤꯅ MLAꯗ ꯄꯪꯉꯥꯡ ꯉꯥꯡꯕꯗꯤ ꯌꯥꯏꯑꯕ, ꯕꯠ ꯑꯩꯅ MLA ꯑꯃ ꯑꯣꯏꯇꯥꯔꯒꯗꯤ ꯑꯩ ꯀꯃꯥꯏꯅ ꯇꯧꯒꯗꯒꯦ ꯍꯥꯏꯕ, ꯑꯩ ꯄꯣꯖꯤꯁꯟꯁꯤ ꯀꯃꯥꯏꯅ ꯇꯧꯒꯗꯒꯦ ꯍꯥꯏꯕ ꯄꯣꯠ ꯑꯃ ꯂꯩꯔꯤꯕ, ꯔꯤꯌꯦꯂꯤꯇꯤ ꯑꯃ꯫ ꯑꯩꯅ ꯔꯤꯌꯦꯂꯤꯇꯤꯗꯨꯗ ꯆꯪꯅ ꯁꯤꯅꯤ, ꯁꯝꯅ ꯍꯥꯏꯔꯀꯥꯟꯗ ꯗꯣꯛꯇꯔ ꯑꯣꯏꯗꯕ ꯃꯤꯅ ꯗꯣꯛꯇꯔ ꯁꯥꯕꯁꯤ ꯌꯥꯝ ꯃꯥꯜꯂꯤꯗꯅ ꯐꯤꯂꯝꯗꯀꯣ, ꯀꯩꯅꯣ ꯇꯧꯗꯅ ꯈꯣꯠꯇꯅ ꯀꯩꯗꯧꯗꯅꯀꯣ꯫ ꯑꯌꯦꯡ ꯑꯔꯣꯏꯕꯒꯤ ꯃꯉꯣꯟꯗ ꯂꯥꯏꯌꯦꯡꯉꯨ ꯍꯥꯏꯖꯤꯜꯂꯛꯑꯗꯤ ꯋꯥꯗꯨ ꯕꯦꯔꯥ ꯑꯃ ꯀꯥꯔꯣꯏꯗ꯭ꯔꯅꯦ? ꯑꯗꯨꯃꯥꯏꯅ ꯇꯧꯗꯅ ꯃꯥꯒꯤ ꯔꯦꯁꯄꯣꯟꯁꯤꯕꯤꯂꯤꯇꯤ ꯑꯃ ꯂꯩꯔꯤꯕ꯫ ꯄꯣꯠꯁꯤ ꯐꯝꯁꯤ ꯄꯥꯏꯔꯛꯑꯀꯥꯟꯗ, ꯗꯥꯏꯇꯁꯤ ꯄꯨꯔꯛꯑꯀꯥꯟꯗ, ꯑꯗꯨꯒꯤ ꯑꯦꯔꯤꯌꯥꯗ ꯑꯩꯈꯣꯏꯅ ꯈꯪꯅ ꯅꯩꯅꯕ ꯑꯃ ꯆꯪꯉꯦꯕ꯫ ꯑꯦꯔꯤꯌꯥꯁꯦ ꯄꯪꯍꯥꯏꯗ ꯍꯥꯏꯕ ꯌꯥꯗꯕ ꯍꯥꯏꯇꯥꯔꯦꯀꯣ꯫ ꯑꯗꯨꯅ ꯁꯨꯃꯥꯏꯅ ꯑꯩꯗꯤ ꯃꯤꯑꯣꯏꯕ ꯑꯃ ꯑꯣꯏꯅ ꯑꯩꯕꯨꯁꯨ ꯉꯥꯏꯔꯦ, ꯑꯃꯁꯨ ꯉꯥꯏꯔꯦ, ꯑꯩꯗꯤ ꯑꯣꯄꯣꯖꯤꯁꯟꯒꯤ ꯋꯥ ꯅꯠꯇꯦ, ꯔꯨꯂꯤꯡꯒꯤ ꯋꯥ ꯅꯠꯇꯦ, ꯑꯦꯅꯤ MLA ꯈꯨꯗꯤꯡꯃꯛ, ꯑꯃ ꯈꯨꯗꯤꯡꯃꯛ ꯑꯩꯈꯣꯏꯅ ꯃꯤꯑꯣꯏꯕ ꯑꯣꯏꯅ ꯎꯅꯔꯀꯥꯟꯗ, ꯃꯤꯑꯣꯏꯕ ꯑꯃꯒꯤ ꯂꯦꯚꯦꯜꯗ, ꯍ꯭ꯌꯨꯃꯦꯟ ꯑꯃꯒꯤ ꯂꯦꯚꯦꯜꯗ ꯃꯥꯅ ꯇꯧꯕ ꯌꯥꯕ, ꯑꯗꯒꯤ ꯂꯣꯒꯤ ꯀꯔꯤꯒꯤ ꯂꯩꯔꯤꯕ ꯃꯌꯥꯝꯁꯤꯡꯁꯤ ꯀꯔꯤꯅꯣ, ꯃꯉꯣꯟꯗ ꯂꯩꯔꯝꯒꯗꯕ ꯄꯣꯠꯁꯤ ꯀꯩꯅꯣ ꯍꯥꯏꯁꯤ ꯈꯟꯅꯔꯀꯥꯟꯁꯤꯗ ꯑꯩꯈꯣꯏꯅ ꯋꯥꯁꯤ ꯅꯩꯅꯕ ꯑꯩꯗꯤ ꯆꯨꯝꯃꯦꯅ ꯈꯜꯂꯦꯕꯀꯣ꯫ ꯑꯗꯨꯅ ꯃꯌꯥꯝ ꯄꯦꯟꯗꯕ ꯄꯉꯥꯡ ꯉꯥꯡꯅꯕꯅ ꯑꯃꯅꯤ, ꯑꯗꯨꯒ ꯂꯩꯔꯤꯕ ꯄꯣꯠ ꯃꯌꯥꯝꯁꯤꯡꯁꯤ ꯔꯤꯌꯦꯂꯤꯇꯤꯗ, ꯔꯤꯌꯦꯂꯤꯇꯤ ꯍꯥꯏꯕꯁꯤ ꯀꯩꯅꯣ ꯍꯥꯏꯁꯦ ꯑꯩꯈꯣꯏ ꯈꯤꯇꯪ ꯃꯁꯤ ꯑꯩꯗꯤ ꯅꯩꯅꯕ ꯆꯨꯝꯕ꯭ꯔꯥ ꯍꯥꯏꯅ ꯑꯩ ꯁꯨꯃꯥꯏꯅ ꯊꯝꯅꯤꯡꯉꯤ꯫ ꯌꯥꯝꯅ ꯃꯔꯤꯛ ꯆꯨꯝꯕ, ꯌꯥꯝꯅ ꯐꯖꯕ ꯋꯥꯐꯝꯅꯤ ꯑꯣꯖꯥꯅ ꯊꯝꯕꯤꯔꯤꯕ ꯋꯥꯐꯝꯁꯦ꯫ ꯔꯦꯁꯄꯣꯟꯁꯤꯕꯤꯂꯤꯇꯤ ꯌꯥꯎꯗꯕ ꯃꯤꯅ ꯉꯥꯡꯅꯤꯡꯉꯦ ꯍꯥꯏꯗꯨꯅ ꯐ꯭ꯔꯤꯗꯝ ꯑꯣꯐ the ꯄꯉꯥꯡꯗ ꯉꯥꯡꯕ ꯄꯪꯆꯩꯗ ꯆꯩꯕꯁꯤꯁꯨ ꯑꯦꯁ ꯑꯦ ꯀꯃꯟ ꯄꯤꯄꯜ ꯑꯃ ꯑꯣꯏꯅ ꯃꯁꯤꯁꯨ ꯇꯧꯍꯟꯅꯤꯡꯗꯦ ꯍꯥꯏꯕꯅꯤ꯫ ꯑꯃꯗꯤ ꯃꯅꯨꯡꯗ ꯀꯔꯤ ꯔꯨꯜ ꯂꯩꯔꯤ, ꯃꯅꯨꯡꯗ ꯀꯔꯤ ꯂꯣ ꯂꯩꯔꯤ ꯍꯥꯏꯕꯁꯦ ꯏꯁꯥꯅ ꯑꯥꯏꯗꯦꯟꯇꯤꯐꯥꯏ ꯇꯧꯕ ꯉꯝ ꯇꯥꯔꯒꯗꯤ ꯃꯗꯨꯒꯤ ꯆꯠꯅ ꯄꯊꯥꯞ ꯀꯌꯥ ꯑꯃꯁꯨ ꯂꯩꯔꯝꯒꯅꯤ ꯍꯥꯏꯕꯗꯨꯅꯤ ꯑꯣꯖꯥꯅ ꯊꯝꯕꯤꯔꯤꯁꯦ꯫ ꯑꯗꯨꯒ ꯑꯣꯖꯥ, ꯃꯁꯤꯒꯤ ꯁꯄ꯭ꯂꯤꯃꯦꯟ ꯑꯣꯏꯅ ꯍꯧꯖꯤꯛꯁꯦ ꯑꯩꯈꯣꯏꯒꯤ IDPꯁꯤꯡ ꯃꯌꯨꯝꯗ ꯍꯟꯖꯤꯟꯕ ꯉꯝꯗꯅꯁꯨ ꯂꯩꯔꯤ꯫ ꯑꯗꯨꯕꯨ ꯉꯔꯥꯡ ꯅꯍꯥꯟ ꯐꯦꯁꯇꯤꯚꯦꯜ ꯂꯣꯏꯈ꯭ꯔ ꯃꯇꯨꯡꯗꯒꯤ, ꯃꯅꯨꯡꯗꯒꯤ ꯆꯪꯁꯤꯜꯂꯛꯈꯤꯕ ꯈꯣꯡꯖꯪ ꯑꯁꯦ ꯑꯩꯈꯣꯏ ꯃꯈꯣꯏꯒꯤ ꯈꯣꯡꯖꯪ ꯗꯤꯃꯥꯟ ꯑꯗꯨ ꯐꯪꯗ꯭ꯔꯤꯐꯥꯎꯁꯨ ꯈꯣꯡꯖꯪ ꯍꯜꯂꯣꯏ ꯍꯥꯏꯕꯒꯤ ꯗꯤꯃꯥꯟ ꯑꯃꯁꯨ ꯂꯥꯛꯏ꯫ ꯑꯃꯗꯤ ꯑꯅꯧꯕ ꯆꯍꯤꯅ ꯂꯥꯛꯄꯗ 2026ꯀꯤ ꯃꯥꯔꯆ ꯐꯥꯎꯒꯤ ꯃꯅꯨꯡꯗ ꯇꯣꯉꯥꯟ ꯇꯣꯉꯥꯟꯕ ꯖꯒꯥ ꯈꯔ IDPꯁꯤꯡ ꯍꯥꯟꯅ ꯍꯟꯖꯤꯜꯍꯟꯕꯒꯤꯁꯨ ꯃꯃꯥꯡꯗ ꯑꯩꯈꯣꯏ ꯍꯥꯏꯈꯤꯕꯁꯨ ꯂꯩꯔꯦ꯫ ꯑꯗꯨꯕꯨ ꯃꯗꯨꯒꯤ ꯃꯥꯡꯑꯣꯏꯅꯅ ꯂꯩꯔꯤꯕ IDPꯁꯤꯡꯁꯦ ꯄꯨꯝꯅꯃꯛ ꯍꯥꯟꯅ ꯍꯟꯖꯤꯜꯍꯟꯕꯤꯌꯨ ꯍꯥꯏꯕꯒꯤꯁꯨ ꯈꯣꯜꯂꯥꯎ ꯑꯃꯁꯨ ꯍꯧꯖꯤꯛꯁꯦ ꯌꯥꯝ ꯀꯟꯅ ꯂꯥꯛꯏ꯫ ꯑꯃꯗꯤ ꯍꯧꯖꯤꯛꯁꯦ PR ꯂꯩꯉꯥꯛ ꯂꯩꯕꯅꯤꯅ ꯂꯩꯔꯤꯕ MLA ꯃꯤꯅꯤꯁꯇꯔꯁꯤꯡꯁꯤꯅ ꯐꯝ ꯃꯁꯥꯒꯤ ꯄꯋꯥꯔꯗꯨ ꯂꯩꯇꯕꯒꯤ ꯊꯕꯛ ꯑꯣꯏꯅ ꯄꯥꯡꯊꯣꯛꯄ ꯉꯝꯗꯕꯒꯤ ꯑꯣꯏꯔꯤꯕ꯭ꯔꯥ IDPꯁꯤꯡꯁꯦ ꯉꯁꯤ ꯐꯥꯎꯕ ꯇꯪꯗꯨ ꯂꯩꯇꯥꯅ ꯍꯟꯖꯤꯜꯍꯟꯗ꯭ꯔꯤꯕꯁꯦ? ꯑꯃꯗꯤ ꯉꯔꯥꯡ ꯅꯍꯥꯟꯗꯒꯤ ꯆꯠꯊꯔꯛꯈꯤꯕ ꯃꯈꯣꯏꯒꯤ ꯈꯣꯡꯖꯪ ꯑꯗꯨ ꯍꯜꯂꯣꯏ, ꯑꯩꯈꯣꯏꯒꯤꯗꯤ ꯈꯣꯡꯖꯪ ꯍꯟꯗ꯭ꯔꯤꯐꯥꯎ ꯃꯣꯏꯅ ꯇꯨꯝꯐꯝ ꯄꯤꯔꯤꯕ, ꯆꯥꯐꯝ ꯊꯛꯐꯝ ꯄꯤꯔꯤꯕ ꯃꯐꯝꯁꯤꯗ ꯂꯩꯇ꯭ꯔꯒꯁꯨ ꯑꯩꯈꯣꯏ ꯏꯁꯥꯅ ꯉꯝꯅꯕ ꯂꯩꯒꯅꯤ ꯍꯥꯏꯕꯒꯤꯁꯨ ꯑꯀꯟꯕ ꯈꯣꯜꯂꯥꯎ ꯑꯃꯁꯨ ꯂꯥꯛꯏ꯫ ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯃꯁꯤ ꯌꯥꯝꯅ ꯂꯨꯔꯕ ꯏꯁꯨ ꯑꯃꯅꯤ꯫ ꯃꯌꯥꯝ ꯄꯨꯝꯅꯃꯛꯀꯤ ꯌꯨꯝꯗ ꯍꯟꯖꯤꯟ ꯂꯩꯅꯤꯡꯕ ꯍꯥꯏꯁꯦ IDP ꯈꯛꯇ ꯅꯠꯇꯅ ꯑꯩꯈꯣꯏ ꯃꯌꯥꯝ ꯄꯨꯝꯅꯃꯛꯁꯨ ꯂꯣꯏ ꯄꯥꯝꯕ ꯄꯣꯠ ꯑꯃꯅꯦꯕ꯫ ꯃꯁꯤ ꯄꯥꯝꯗꯕ ꯑꯝꯇ ꯌꯥꯎꯔꯝꯃꯣꯏꯕ꯫ ꯀꯩꯗꯧꯕꯒꯤ ꯌꯥꯗ꯭ꯔꯤꯅꯣ ꯍꯥꯏꯕ ꯏꯁꯨꯗꯨꯅꯦꯕ ꯂꯥꯛꯏꯗꯤ꯫ ꯍꯧꯖꯤꯛ ꯑꯩꯈꯣꯏꯅ ꯀꯟꯅ ꯍꯣꯠꯅꯔꯤꯀꯣ, ꯀꯟꯅ ꯍꯣꯠꯅꯔꯤ ꯍꯥꯏꯅ ꯃꯌꯥꯝꯅꯁꯨ ꯍꯥꯏꯔꯤ, ꯒꯣꯔꯃꯦꯟꯅꯁꯨ ꯍꯥꯏꯔꯤ, ꯁꯤꯚꯤꯜ ꯁꯣꯁꯥꯏꯇꯤꯁꯤꯡꯁꯨ ꯍꯣꯠꯅꯔꯤ ꯍꯥꯏꯔꯤ, ꯑꯃ ꯍꯥꯏꯔꯤ, ꯃꯌꯥꯝ ꯍꯥꯏꯅꯔꯤꯕꯀꯣ꯫ ꯍꯣꯠꯅꯕꯒꯤ ꯍꯣꯠꯅꯕ ꯉꯥꯛꯇꯅꯦꯕ ꯉꯥꯡꯅꯔꯤꯁꯦ꯫ ꯍꯣꯠꯅꯕ ꯉꯥꯛꯇꯅꯦ ꯉꯥꯡꯅꯔꯀꯥꯟꯗ ꯑꯣꯏꯗ꯭ꯔꯤꯁꯤꯅ ꯀꯔꯤꯒꯤꯅꯣꯕ? ꯏꯁꯨ ꯑꯃ ꯂꯩꯔꯤꯕ ꯁꯤꯗꯀꯣ꯫ ꯁ꯭ꯋꯥꯏꯁꯤꯗꯅꯦꯕ ꯑꯩꯈꯣꯏ ꯔꯤꯌꯦꯂꯤꯇꯤ ꯍꯥꯏꯕ ꯑꯃ ꯊꯣꯛꯂꯛꯀꯗꯣꯏꯁꯦ꯫ ꯀꯌꯥꯝꯅ ꯊꯃꯣꯏ ꯁꯦꯡꯅ ꯍꯣꯠꯅꯔꯤꯒꯦ ꯍꯥꯏꯕ ꯀꯣꯏꯁꯟ ꯑꯃ, ꯏꯁꯨ ꯑꯃ ꯊꯣꯛꯂꯛꯑꯅꯤꯀꯣ꯫ ꯑꯗꯒꯤ ꯒꯣꯔꯃꯦꯟꯒꯤ ꯃꯥꯏꯀꯩꯗꯒꯤ ꯀꯌꯥꯝ ꯊꯃꯣꯏ ꯁꯦꯡꯅ ꯍꯣꯠꯅꯔꯤ, ꯁꯤꯚꯤꯜ ꯁꯣꯁꯥꯏꯇꯤꯁꯤꯡꯒꯤ ꯃꯥꯏꯀꯩꯗꯒꯤ ꯀꯌꯥꯝ ꯊꯃꯣꯏ ꯁꯦꯡꯅ ꯍꯣꯠꯅꯔꯤ, MLAꯁꯤꯡꯒꯤ ꯃꯥꯏꯀꯩꯗꯒꯤ ꯀꯌꯥꯝ ꯊꯃꯣꯏ ꯁꯦꯡꯅ ꯍꯣꯠꯅꯔꯤ, ꯑꯗꯨꯒ ꯑꯄꯥꯝꯕ ꯑꯥꯏꯗꯤꯌꯥ ꯑꯣꯐ ꯃꯅꯤꯄꯨꯔ ꯀꯃꯟ ꯑꯦꯖꯦꯟꯗꯥꯁꯤꯅ ꯀꯔꯤꯅꯣ, ꯃꯁꯤ ꯄꯨꯔꯛꯄ ꯌꯥꯔꯕ꯭ꯔꯥ, ꯀꯃꯥꯏꯅ ꯇꯧꯔꯤ ꯈꯣꯠꯂꯤ ꯍꯥꯏꯕꯅꯆꯤꯡꯕꯁꯦ, ꯃꯁꯤ ꯑꯃꯨꯛ ꯍꯟꯅ ꯑꯩꯈꯣꯏ ꯋꯥꯈꯜꯁꯤ ꯅꯩꯅꯔꯛꯀꯗꯧꯔꯦꯕ, ꯊꯣꯛꯂꯛꯀꯗꯧꯔꯦꯕ꯫ ꯑꯗꯨꯅ ꯄꯣꯠ ꯃꯌꯥꯝꯁꯤꯡ ꯑꯁꯤ ꯌꯥꯝ ꯂꯨꯕ ꯄꯣꯠ ꯑꯃꯅꯤ꯫ ꯑꯩꯅ ꯍꯟꯖꯤꯜꯍꯟꯅꯤꯡꯉꯦꯅ ꯉꯁꯤ ꯍꯦꯛꯇ ꯍꯟꯖꯤꯟꯕ ꯌꯥꯔꯣꯏ꯫ ꯃꯔꯝꯗꯤ ꯑꯃꯨꯛ ꯍꯟꯅ ꯆꯨꯔꯆꯥꯟꯄꯨꯔꯗ ꯅꯠꯇ꯭ꯔꯒ ꯃꯣꯔꯦ ꯆꯠꯂꯨꯕ ꯀꯥꯟꯗ ꯑꯃꯨꯛ ꯍꯟꯅ ꯍꯥꯟꯅꯒꯤ ꯐꯤꯕꯝꯗꯨ ꯄꯠ ꯂꯥꯎ ꯇꯥꯔꯛꯑꯒꯗꯤ ꯃꯗꯨ ꯑꯃꯨꯛ ꯀꯃꯥꯏꯅ ꯇꯧꯅꯤ? ꯋꯥꯔꯤ ꯐꯥꯎꯕꯀꯣ꯫ ꯑꯗꯨꯒꯨꯝꯕ ꯄꯣꯠ ꯃꯌꯥꯝ ꯂꯩꯔꯤ ꯃꯁꯦ꯫ ꯍꯦꯛꯇ ꯑꯩꯈꯣꯏꯅ, ꯑꯩꯅ ꯍꯧꯖꯤꯛꯁꯨ ꯃꯃꯥꯡꯗ ꯍꯥꯏꯖꯕ ꯄꯣꯠꯇꯨꯅꯤ, ꯁꯦꯟꯇꯤꯃꯦꯟ, ꯑꯄꯥꯝꯕ, ꯑꯗꯨ ꯇꯧꯕ, ꯑꯅꯤꯡꯕ ꯍꯥꯏꯕꯁꯤꯅ ꯑꯃꯅꯤ, ꯔꯤꯌꯦꯂꯤꯇꯤ ꯍꯥꯏꯕꯁꯤꯅ ꯑꯃꯅꯤ꯫ ꯊꯣꯛꯀꯗꯕ ꯄꯣꯠꯁꯤꯡ ꯑꯗꯨꯗꯤ ꯀꯔꯤ? ꯍꯧꯖꯤꯛ ꯑꯩꯈꯣꯏ ꯁꯔꯀꯥꯔ ꯑꯃ ꯀꯟꯅ ꯁꯦꯝꯅꯕ ꯂꯥꯛꯅꯔꯤꯉꯩꯁꯤꯗ ꯀꯨꯀꯤꯒꯤꯅꯦꯅ ꯀꯥꯡꯕꯨ MLAꯁꯤꯡꯗꯨ ꯍꯥꯠꯀꯅꯦꯅ ꯍꯥꯏꯔꯛꯏꯁꯤꯅꯤꯗ꯫ MLA 10 ꯁꯔꯀꯥꯔ ꯁꯦꯝꯕ ꯌꯥꯎꯕ ꯌꯥꯔꯣꯏ, ꯑꯃ ꯇꯧꯕ ꯌꯥꯔꯣꯏ ꯍꯥꯏꯅ ꯍꯥꯏꯔꯛꯏꯁꯤꯅꯦꯕꯀꯣ꯫ ꯑꯗꯨꯗꯩꯗ ꯃꯣꯏ ꯍꯥꯠꯄ ꯌꯥꯔꯣꯏ ꯍꯥꯏꯔꯤꯕ ꯀꯥꯡꯕꯨꯁꯤꯡ ꯑꯗꯨ ꯒꯣꯔꯃꯦꯟ ꯑꯣꯐ ꯏꯟꯗꯤꯌꯥ ꯅꯣꯡꯃꯩ ꯍꯦꯛꯇ ꯀꯥꯞꯄꯒ ꯕꯔ ꯕꯔ ꯀꯥꯞꯊꯠꯂꯒ ꯅꯣꯏ ꯁꯨꯃꯥꯏꯅ ꯍꯥꯠꯄ ꯌꯥꯕ꯭ꯔꯥ ꯍꯥꯏꯅ ꯍꯥꯠꯄ꯭ꯔꯥꯕ? ꯍꯥꯠꯄ ꯁꯤꯆꯨꯋꯦꯁꯟ ꯑꯃ ꯂꯩꯔꯤꯕ ꯄꯣꯠ ꯑꯃꯅꯦꯕꯀꯣ꯫ ꯑꯗꯨꯅ ꯃꯁꯤꯗꯩꯗ ꯑꯩꯈꯣꯏꯅ ꯌꯦꯡꯒꯗꯕ ꯃꯤꯠꯌꯦꯡ ꯑꯁꯦ ꯒꯣꯔꯃꯦꯟ ꯑꯣꯐ ꯏꯟꯗꯤꯌꯥ ꯍꯥꯏꯕꯁꯤ ꯌꯥꯝ ꯆꯥꯎꯕ ꯔꯦꯁꯄꯣꯟꯁꯤꯕꯤꯂꯤꯇꯤ ꯑꯃꯅꯦꯕ ꯁ꯭ꯋꯥꯏꯁꯤꯗ꯫ ꯃꯅꯤꯄꯨꯔꯒꯤ ꯂꯩꯔꯤꯕ ꯀꯟꯇ꯭ꯔꯥꯗꯤꯛꯁꯟꯁꯦ ꯒꯣꯔꯃꯦꯟ ꯑꯣꯐ ꯏꯟꯗꯤꯌꯥꯅ ꯀꯔꯝꯍꯥꯏꯅ ꯌꯦꯡꯉꯤ? ꯏꯟꯇꯔ ꯀꯟꯇ꯭ꯔꯥꯗꯤꯛꯁꯟ, ꯏꯟꯇ꯭ꯔꯥ ꯀꯟꯇ꯭ꯔꯥꯗꯤꯛꯁꯟ ꯂꯩꯗꯅꯀꯣ, ꯁꯤ ꯃꯌꯥꯝ ꯑꯃ ꯂꯩꯔꯤꯕ ꯁꯤꯗꯩꯗ ꯄꯣꯠꯁꯤꯡꯁꯦ꯫ ꯑꯗꯨꯅ ꯂꯩꯔꯤꯕ ꯄꯣꯠꯁꯤꯡ ꯑꯁꯦ ꯑꯩꯈꯣꯏꯅ ꯁ꯭ꯇ꯭ꯔꯤꯝꯂꯥꯏꯟ ꯇꯧꯗꯅ ꯍꯦꯛꯇꯃꯛ ꯑꯩꯈꯣꯏꯒꯤ ꯑꯄꯥꯝꯕ ꯃꯥꯏꯀꯩ ꯅꯥꯝꯃꯗꯒꯤ ꯃꯤꯠꯌꯦꯡ ꯑꯃꯗꯒꯤ ꯌꯦꯡꯉꯒ ꯂꯣꯏꯅꯃꯛ ꯄꯥꯡꯊꯣꯛꯀꯅꯤ ꯍꯥꯏꯕꯗꯨꯗꯤ ꯑꯩꯈꯣꯏꯅ ꯌꯥꯔꯣꯏꯕ꯫ ꯍꯧꯖꯤꯛ ꯂꯣ ꯆꯠꯅꯕ ꯃꯇꯝ ꯅꯠꯇꯦꯕ꯫ ꯀꯔꯝꯍꯥꯏꯅ ꯁꯟꯇꯥꯏꯅꯒꯦꯗꯒꯦꯅ ꯂꯝꯕꯤ ꯊꯤꯔꯤꯅꯦꯕ꯫ ꯑꯥꯏꯟꯅ ꯀꯔꯤꯅ ꯑꯗꯨꯅ ꯑꯗꯥꯅ, ꯍꯌꯦꯡ ꯑꯥꯏꯟ ꯍꯥꯏꯗꯨꯗꯤ ꯅꯣꯔꯃꯦꯜ ꯁꯦꯝꯖꯤꯜꯂ ꯃꯇꯨꯡꯗ ꯌꯨꯝ ꯀꯌꯥ ꯆꯥꯛꯈꯤ, ꯃꯩ ꯄꯩꯁꯥ ꯀꯌꯥ ꯄꯤꯅꯤ ꯈꯣꯠꯅꯤ ꯍꯣꯠꯂꯛꯄꯗꯨꯅ ꯑꯃꯅꯤꯗꯅꯀꯣ꯫ ꯑꯗꯨ ꯅꯠꯇꯕꯗ ꯍꯧꯖꯤꯛ ꯂꯩꯔꯤꯕ ꯄꯣꯠꯁꯤꯗꯤ ꯀꯔꯝꯍꯥꯏꯅ ꯆꯪꯕ ꯌꯥꯒꯗꯒꯦ, ꯀꯔꯝꯍꯥꯏꯅ ꯃꯣꯏꯁꯤ ꯐꯤꯕꯝ ꯑꯃ ꯁꯦꯝꯒꯗꯒꯦ ꯍꯥꯏꯕ ꯄꯣꯠꯁꯤꯗꯩꯗ ꯑꯩꯈꯣꯏ ꯃꯌꯥꯝ ꯄꯨꯟꯅ ꯍꯣꯠꯅꯃꯤꯟꯅꯔꯤꯑꯕꯀꯣ꯫ ꯍꯣꯠꯅꯕꯁꯤꯅ ꯃꯍꯩ ꯌꯥꯜꯂ ꯃꯇꯝꯗꯨꯗꯅꯦꯕ ꯑꯩꯈꯣꯏꯅ ꯃꯥꯏ ꯄꯥꯛꯀꯗꯣꯏꯁꯦ꯫ ꯍꯣꯠꯅꯕꯗꯨꯅ ꯃꯍꯩ ꯌꯥꯟꯗ꯭ꯔꯤꯐꯥꯎꯗꯤ, ꯊꯥꯖꯕꯗꯨ ꯂꯩꯇ꯭ꯔꯤꯐꯥꯎꯗꯤ ꯑꯩꯈꯣꯏꯅ ꯐꯅ ꯂꯥꯛ ꯍꯥꯏꯔꯁꯨ ꯍꯧꯖꯤꯛ ꯆꯪꯕ ꯑꯗꯨꯝ ꯌꯥꯔꯣꯏ꯫ ꯃꯔꯝꯗꯤ ꯆꯪꯕ ꯌꯥꯗꯕꯒꯤꯅꯦꯕ, ꯑꯊꯤꯡꯕ ꯑꯔꯥꯛꯄ ꯀꯩꯗꯧꯕ ꯃꯌꯥꯝ ꯑꯃ꯫ ꯍꯧꯖꯤꯛ ꯑꯩꯈꯣꯏꯅ ꯆꯪꯖꯒꯦꯅ ꯔꯦꯂꯤ ꯆꯠꯂꯦ, ꯍꯜꯂꯦ, ꯌꯨꯝꯗ ꯍꯜꯂꯒꯦ ꯍꯥꯏꯕꯅꯤ, ꯑꯗꯨꯅꯦꯅ ꯄꯨꯂꯤꯁꯅ ꯊꯤꯡꯉꯦꯅ ꯃꯨꯛꯅꯕꯗ ꯊꯣꯛꯑꯦꯀꯣ꯫ ꯃꯐꯝꯗꯨꯗ ꯆꯪꯉꯒ ꯂꯩꯕ ꯌꯥꯒꯗ꯭ꯔꯥ ꯍꯥꯏꯕ ꯏꯟꯚꯥꯏꯔꯟꯃꯦꯟ ꯑꯃ ꯑꯩꯈꯣꯏꯅ ꯁꯦꯝꯕ ꯉꯝꯃꯕ꯭ꯔꯥ? ꯑꯗꯨ ꯁꯦꯝꯕꯒꯤ ꯗꯥꯏꯇꯁꯤ ꯒꯣꯔꯃꯦꯟꯒꯤ ꯂꯩꯔꯤꯕ ꯁꯦꯀ꯭ꯌꯨꯔꯤꯇꯤꯁꯤꯡ ꯑꯁꯤꯅ ꯀꯌꯥꯝ ꯆꯥꯎꯅ ꯂꯧꯗꯣꯔꯤ? ꯑꯗꯨ ꯂꯧꯕ ꯉꯝꯒꯗꯧꯔꯤꯕ꯭ꯔꯥ? ꯁꯣꯁꯦꯜ ꯇ꯭ꯔꯁꯅ ꯀꯌꯥꯝ ꯂꯩꯔꯦ? ꯁꯤ ꯃꯌꯥꯝ ꯑꯃ ꯆꯪꯉꯤꯑꯕꯀꯣ, ꯁꯣꯁꯥꯏꯇꯤꯒꯤ ꯂꯩꯔꯤꯕ ꯄꯣꯠ ꯃꯌꯥꯝꯁꯤꯡ ꯑꯁꯦ꯫ ꯑꯗꯨꯅ ꯄꯨꯝꯅꯃꯛꯁꯤꯡ ꯑꯁꯦ ꯑꯩꯈꯣꯏ ꯄꯨꯟꯅ ꯄꯨꯛꯅꯤꯡ ꯐꯥꯊꯔꯒ ꯊꯃꯣꯏ ꯁꯦꯡꯅ ꯑꯣꯏꯕꯒꯗꯕ ꯂꯝꯕꯤ ꯊꯤꯃꯤꯟꯅꯕ ꯅꯠꯇꯅ ꯍꯧꯖꯤꯛ ꯊꯕꯛ ꯑꯝꯇ ꯇꯧꯕ ꯌꯥꯔꯣꯏꯕ꯫ ꯂꯩꯔꯤꯕ ꯄꯣꯠ ꯃꯌꯥꯝ ꯄꯨꯝꯅꯃꯛꯁꯦ꯫ ꯑꯩꯒꯤ ꯃꯣꯠ ꯑꯣꯏꯅꯗꯤ ꯁꯨꯃꯥꯏꯅ ꯊꯝꯖꯅꯤꯡꯉꯤ꯫ ꯂꯩꯔꯤꯕ ꯃꯌꯥꯝ ꯄꯨꯝꯅꯃꯛꯁꯦ ꯄꯦꯟꯗꯕꯒꯤ ꯄꯦꯟꯗꯕ ꯉꯥꯛꯇꯅꯤ꯫ ꯁꯪꯁꯥꯔꯁꯤꯗ ꯄꯣꯛꯂꯛꯏꯕ ꯃꯤꯑꯣꯏ ꯄꯨꯝꯅꯃꯛꯁꯦ ꯑꯄꯦꯟꯕ ꯑꯝꯇ ꯂꯩꯕ ꯅꯠꯇꯦ꯫ ꯑꯩꯈꯣꯏꯒꯤ ꯀꯩꯅꯣꯗꯒꯤ, ꯑꯩꯈꯣꯏꯒꯤ ꯔꯤꯂꯤꯖꯤꯌꯁ ꯇꯦꯛꯁꯇꯒꯤ ꯍꯥꯏꯔꯗꯤꯀꯣ, ꯑꯦꯅꯤ ꯔꯤꯂꯤꯖꯤꯌꯁ ꯇꯦꯛꯁꯇꯒꯤ ꯍꯥꯏꯔꯒꯗꯤ ꯑꯩꯈꯣꯏꯒꯤ ꯃꯤꯑꯣꯏꯕꯁꯦ ꯏꯁꯣꯔꯅ ꯁꯦꯝꯃꯦꯅ ꯑꯩꯈꯣꯏ ꯊꯥꯖꯩꯅ ꯂꯩꯅꯔꯕꯅꯤꯅꯀꯣ, ꯃꯤꯑꯣꯏꯕ ꯍꯥꯏꯕꯁꯤꯗꯩꯗ ꯏꯁꯣꯔꯅ ꯄꯨꯝꯅꯃꯛ ꯄꯤꯔꯒ ꯊꯥꯗꯣꯔꯛꯏ, ꯑꯗꯨꯕꯨ ꯑꯄꯦꯟꯕ ꯍꯥꯏꯕꯁꯤ ꯈꯛ ꯄꯤꯔꯒ, ꯑꯄꯦꯟꯕ ꯍꯥꯏꯕꯁꯤ ꯈꯛꯇꯗꯤ ꯄꯤꯔꯛꯇ꯭ꯔꯦꯅ ꯍꯥꯏꯕꯀꯣ꯫ ꯐꯖꯕ, ꯑꯊꯤꯕ, ꯅꯨꯡꯉꯥꯏꯕ, ꯍꯔꯥꯎꯕ, ꯇꯌꯥꯝꯕ ꯂꯣꯏꯅꯃꯛꯁꯦ, ꯑꯈꯥꯕ, ꯑꯌꯥꯛꯄ, ꯑꯊꯨꯝꯕ ꯂꯣꯏꯅꯃꯛ ꯄꯤꯔꯛꯑꯦ ꯃꯤꯑꯣꯏꯕꯗ, ꯕꯠ ꯑꯄꯦꯟꯕ ꯍꯥꯏꯕꯁꯤ ꯈꯛꯇꯗꯤ ꯄꯤꯔꯛꯇ꯭ꯔꯦꯅ ꯑꯗꯨꯃꯥꯏꯅ ꯍꯥꯏꯅꯩꯌꯦꯕꯀꯣ꯫ ꯑꯗꯨꯅ ꯁꯪꯁꯥꯔꯁꯤ ꯂꯩꯕ ꯃꯤꯑꯣꯏ ꯄꯨꯝꯅꯃꯛꯁꯦ ꯑꯄꯦꯟꯕ ꯍꯥꯏꯕꯁꯤꯗꯤ ꯑꯝꯇ ꯂꯩꯔꯣꯏꯕ꯫ ꯑꯗꯨꯅ ꯑꯗꯨꯒꯤ ꯑꯄꯦꯟꯗꯕ ꯃꯌꯥꯝꯁꯤꯡ ꯑꯗꯣ, ꯑꯗꯨ ꯄꯨꯝꯅꯃꯛꯇꯨ ꯄꯦꯜꯍꯟꯒꯅꯤ ꯍꯥꯏꯕꯁꯤ ꯏꯁꯥ ꯏꯁꯥꯅ ꯑꯩꯒꯤ ꯀꯩꯅꯣꯁꯤꯗꯩꯗ ꯃꯗꯨꯒꯤ ꯄꯨꯛꯅꯤꯡ ꯂꯥꯛꯁꯟꯕ ꯅꯠꯇꯅ ꯑꯇꯣꯞꯄ ꯂꯝꯕꯤ ꯂꯩꯇꯦꯕ꯫ ꯑꯗꯨꯅ ꯂꯩꯔꯤꯕ ꯃꯌꯥꯝ ꯄꯨꯝꯅꯃꯛꯁꯦ ꯄꯨꯛꯅꯤꯡ ꯐꯥꯊꯔꯒ ꯀꯝꯗꯧꯅ, ꯀꯔꯝꯍꯥꯏꯅ ꯑꯣꯏꯒꯗꯕ ꯂꯝꯕꯤ ꯂꯩꯒꯦꯅ ꯑꯩꯈꯣꯏ ꯄꯨꯟꯅ ꯊꯤꯃꯤꯟꯅꯕ ꯅꯠꯇꯅ, ꯑꯩꯈꯣꯏꯒꯤ ꯂꯥꯎꯔꯒ ꯈꯣꯡꯉꯒ ꯏꯔꯥꯡ ꯇꯧꯔꯒ ꯃꯩ ꯊꯥꯔꯒ ꯑꯃ ꯇꯧꯔꯒ ꯍꯥꯏꯕ ꯃꯌꯥꯝ ꯄꯨꯝꯅꯃꯛꯁꯦ ꯍꯦꯛꯇꯃꯛ ꯑꯣꯏꯒꯗꯕꯗꯤ ꯅꯠꯇꯦꯕ꯫ ꯑꯗꯨꯁꯨ ꯄꯥꯔꯠ ꯑꯣꯐ the agitation ꯗꯔꯀꯥꯔ ꯂꯩ꯫ ꯄꯨꯛꯅꯤꯡ ꯑꯩꯈꯣꯏꯒꯤ ꯑꯄꯦꯟꯗꯕ ꯐꯣꯡꯗꯣꯛꯄꯒꯤ ꯁꯥꯎꯇꯤꯡ ꯇꯧꯕ ꯍꯥꯏꯕꯁꯤꯁꯨ ꯗꯔꯀꯥꯔ ꯂꯩꯀꯣ꯫ ꯇꯨꯃꯤꯟ ꯂꯩꯁꯟꯈ꯭ꯔꯒꯗꯤ ꯄꯦꯟꯗꯕ ꯌꯥꯔ ꯃꯥꯜꯂꯦꯅ ꯈꯟꯕꯁꯨ ꯌꯥꯏꯑꯕꯀꯣ꯫ ꯑꯗꯨꯒꯤ ꯂꯩꯕ ꯂꯩ꯫ ꯑꯗꯨꯕꯨ ꯄꯨꯝꯅꯃꯛꯁꯤꯒ ꯂꯣꯏꯅꯅ ꯑꯩꯈꯣꯏ ꯏꯁꯥꯒꯤ ꯄꯨꯛꯅꯤꯡꯁꯦ ꯐꯥꯊꯔꯒ ꯋꯥꯈꯜ ꯑꯃꯗ ꯑꯩꯈꯣꯏꯅ ꯇꯧꯔꯤꯁꯤꯅ ꯑꯣꯏꯒꯗ꯭ꯔꯥ ꯅꯠꯇ꯭ꯔꯒ ꯑꯣꯏꯔꯣꯏꯗ꯭ꯔꯥ, ꯀꯔꯝꯍꯥꯏꯅ ꯇꯧꯕ ꯌꯥꯅꯤ ꯍꯥꯏꯅ ꯑꯩꯈꯣꯏꯒꯤ ꯑꯜꯇꯔꯅꯦꯇꯤꯞ ꯃꯤꯟꯁ ꯑꯃ, ꯂꯝꯕꯤ ꯑꯃ ꯊꯤꯃꯤꯟꯅꯕꯒꯤ ꯑꯩꯈꯣꯏ ꯀꯩꯅꯣꯁꯨ, ꯑꯩꯈꯣꯏ ꯏꯔꯝ ꯑꯃꯁꯨ ꯐꯥꯠꯀꯗꯕꯅꯦꯕ꯫ ꯑꯗꯨ ꯂꯩꯇ꯭ꯔꯒꯗꯤ ꯑꯩꯈꯣꯏ ꯍꯥꯏꯔꯤꯕꯁꯤ ꯑꯣꯏꯔꯛꯄ ꯌꯥꯔꯣꯏꯕꯀꯣ꯫ ꯑꯗꯨꯅ ꯂꯥꯟ ꯃꯔꯛꯇꯁꯨ ꯄꯨꯝꯅꯃꯛꯇꯁꯤ ꯌꯨꯀ꯭ꯔꯦꯟꯒ ꯔꯁꯤꯌꯥ ꯀꯥꯞꯅꯔꯤ ꯍꯥꯏꯔꯒꯁꯨ, ꯅꯥꯀꯟ ꯑꯃꯔꯣꯝꯗ ꯄ꯭ꯔꯁꯤꯗꯦꯟ ꯖꯦꯂꯦꯟꯁꯀꯤꯒ ꯄꯨꯇꯤꯟꯒ ꯎꯅꯅꯕ ꯍꯣꯠꯅꯔꯤꯕ, ꯂꯩꯕꯥꯛ ꯃꯌꯥꯝ ꯁꯤꯟꯅꯔꯤꯕ ꯍꯣꯠꯅꯔꯤꯕ ꯃꯌꯥꯝꯁꯤꯡ ꯑꯁꯦ, ꯁꯤꯁꯨ ꯑꯁꯤ ꯗꯤꯄ꯭ꯂꯣꯃꯦꯁꯤ ꯑꯃꯅꯦꯕꯀꯣ꯫ ꯑꯁꯨꯃꯥꯏꯅ ꯇꯧꯗꯅ ꯑꯩꯈꯣꯏꯁꯨ ꯗꯤꯄ꯭ꯂꯣꯃꯦꯇꯤꯛ ꯑꯣꯏꯕ ꯑꯃ ꯆꯪꯉꯦꯕ, ꯂꯩꯕ ꯅꯣꯔꯃꯦꯜꯁꯤ ꯍꯟꯖꯤꯜꯂꯛꯀꯦ ꯍꯥꯏꯇꯥꯔꯒꯗꯤ꯫ ꯉꯥꯏꯍꯥꯛꯇꯃꯛ ꯍꯦꯛꯇ ꯁꯦꯟꯇꯤꯃꯦꯟ ꯂꯣꯏꯅꯃꯛ ꯌꯥꯔꯣꯏꯕꯀꯣ꯫ ꯄꯨꯝꯅꯃꯛ ꯃꯌꯥꯝꯁꯤꯡ ꯑꯁꯦ ꯃꯁꯤ ꯈꯪꯃꯤꯟꯅꯅ ꯒꯣꯔꯃꯦꯟ ꯂꯩꯔꯤꯕ ꯃꯦꯁꯤꯅꯔꯤꯁꯤꯡ, CSOꯁꯤꯡ, IDPꯁꯤꯡ, ꯅꯣꯠ ꯑꯣꯟꯂꯤ ꯃꯣꯏꯗ ꯅꯠꯇꯅ ꯂꯩꯔꯤꯕ ꯃꯅꯤꯄꯨꯔꯒꯤ ꯍꯣꯜ ꯄꯤꯄꯜ ꯃꯌꯥꯝ ꯄꯨꯝꯅꯃꯛꯁꯤꯒꯤ ꯄꯨꯛꯅꯤꯡꯁꯤ ꯑꯃꯠꯇ ꯑꯣꯏꯅ ꯀꯔꯣꯝꯗ ꯂꯝꯕꯤꯁꯤ ꯐꯥꯠꯂꯒ ꯑꯣꯏꯊꯣꯛꯄ ꯌꯥꯒꯗꯒꯦ ꯍꯥꯏꯕꯁꯦ ꯃꯁꯤ ꯂꯦꯞꯄ ꯀꯥꯟꯁꯤꯗ ꯑꯩꯈꯣꯏ ꯂꯝꯕꯤꯗꯨ ꯄꯨꯊꯣꯛꯃꯤꯟꯅꯕ ꯃꯇꯝꯁꯤ ꯑꯩꯈꯣꯏ ꯌꯧꯔꯦꯅ ꯈꯜꯂꯤ, ꯊꯦꯡꯕꯨ ꯊꯦꯡꯃꯟꯈ꯭ꯔꯦꯅ ꯈꯜꯂꯤ꯫ ꯑꯗꯣ ꯃꯁꯤ ꯅꯠꯇ꯭ꯔꯒꯗꯤ ꯑꯩꯈꯣꯏꯒꯤ ꯇꯨꯡꯒꯤ ꯂꯥꯛꯀꯗꯕ ꯐꯤꯕꯝꯁꯤ ꯌꯥꯝ ꯂꯨꯔꯛꯀꯅꯤ꯫ ꯑꯗꯨꯅ ꯃꯅꯤꯄꯨꯔꯁꯤ ꯊꯨꯒꯥꯏꯗꯣꯔꯤꯕ꯭ꯔꯥ, ꯒꯣꯔꯃꯦꯟ ꯑꯣꯐ ꯏꯟꯗꯤꯌꯥ ꯊꯨꯒꯥꯏꯔꯣꯏꯁꯨ ꯑꯃꯨꯛ ꯍꯥꯏ, ꯑꯗꯩ ꯑꯃꯁꯨ ꯇꯧꯏ, MSS ꯇꯣꯉꯥꯟ ꯇꯣꯉꯥꯟꯕ ꯃꯌꯥꯝ ꯑꯃ ꯊꯣꯛꯏꯑꯕ, ꯚꯔꯖꯟ ꯃꯌꯥꯝ ꯑꯃ, ꯍꯦꯛꯇ ꯂꯣꯏꯁꯤꯟꯕ ꯌꯥꯗꯕ ꯄꯣꯠ ꯃꯌꯥꯝ ꯑꯃ꯫ ꯑꯗꯨꯅ ꯄꯨꯝꯅꯃꯛꯁꯤꯡ ꯑꯁꯦ ꯑꯩꯈꯣꯏ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯃꯅꯤꯄꯨꯔꯅ, ꯃꯅꯤꯄꯨꯔ ꯃꯤꯌꯥꯝꯅ ꯂꯧꯒꯗꯕ ꯋꯥꯔꯦꯞꯁꯤ ꯀꯔꯤꯅꯣ ꯍꯥꯏꯕꯁꯦ ꯑꯩꯈꯣꯏ ꯃꯌꯦꯛ ꯁꯦꯡꯕ ꯑꯃ ꯆꯪꯉꯦ꯫ ꯃꯌꯦꯛ ꯁꯦꯡꯗꯗꯤ ꯌꯥꯔꯣꯏ꯫ ꯑꯩꯈꯣꯏ ꯏꯟꯗꯤꯌꯥ ꯃꯅꯨꯡꯗ ꯂꯩꯒꯦ ꯍꯥꯏꯔꯒꯗꯤ ꯏꯟꯗꯤꯌꯥꯒꯤ ꯂꯣꯗꯨ ꯑꯩꯈꯣꯏ ꯑꯣꯕꯦ ꯇꯧꯕ ꯇꯥꯕꯅꯤ꯫ ꯏꯟꯗꯤꯌꯥ ꯃꯅꯨꯡꯗ ꯂꯩꯔꯔꯣꯏ, ꯑꯩꯈꯣꯏ ꯏꯟꯗꯤꯌꯥꯒꯤ ꯂꯩ ꯄꯥꯝꯗ꯭ꯔꯦꯅ ꯂꯥꯟ ꯍꯧꯒꯦ ꯍꯥꯏꯔꯒꯅ ꯑꯩꯈꯣꯏꯒꯤ ꯇꯣꯉꯥꯟꯕ ꯏꯁꯨ ꯑꯃ ꯑꯣꯏꯅ ꯂꯩꯒꯗꯕꯅꯦꯕ꯫ ꯑꯅꯤꯁꯤ ꯆꯌꯦꯠꯅꯕ ꯁꯨꯡꯌꯥ ꯌꯥꯗꯕ ꯄꯣꯠ ꯑꯃꯅꯦꯕꯀꯣ꯫ ꯑꯗꯨꯒ ꯏꯟꯗꯤꯌꯥ ꯃꯅꯨꯡꯗ, ꯏꯟꯗꯤꯌꯥꯒꯤ ꯑꯣꯏꯕ ꯄꯣꯠꯁꯤꯒꯤ ꯃꯅꯨꯡꯗ ꯑꯩꯈꯣꯏꯅ ꯃꯅꯤꯄꯨꯔꯁꯤ ꯀꯝꯗꯧꯅ ꯂꯩꯒꯗꯒꯦ ꯍꯥꯏꯗꯨꯗꯤ ꯒꯣꯔꯃꯦꯟ ꯑꯣꯐ ꯏꯟꯗꯤꯌꯥꯒꯤ rules and regulation, law of the countryꯗꯨꯒꯤ ꯃꯈꯥꯗꯨꯗ ꯗꯤꯖꯥꯏꯟ ꯇꯧꯒꯗꯕꯅꯦꯕ꯫ ꯑꯩꯈꯣꯏꯅ ꯃꯗꯨꯁꯨ ꯌꯥꯔꯣꯏ ꯍꯥꯏꯕ, ꯑꯗꯨꯒ ꯏꯟꯗꯤꯌꯥ ꯃꯅꯨꯡꯗꯁꯨ ꯑꯗꯨꯝ ꯂꯩꯒꯗꯕꯅꯤ ꯍꯥꯏꯕ ꯑꯃꯨꯛꯁꯨ, ꯁꯤꯒꯤ ꯂꯩꯔꯤꯕ ꯑꯣꯚꯔꯂꯦꯄꯤꯡ ꯂꯩꯔꯤꯕ ꯑꯦꯔꯤꯌꯥꯁꯤꯡ ꯑꯁꯦ, ꯃꯁꯤ ꯅꯥꯈꯩ ꯁꯦꯡꯗꯣꯛꯅꯕ ꯑꯃ ꯆꯪꯉꯦꯕ꯫ ꯑꯁꯤ ꯅꯥꯈꯩ ꯁꯦꯡꯗꯣꯛꯇ꯭ꯔꯒꯗꯤ ꯁꯣꯂꯨꯁꯟꯁꯤ ꯄꯥꯛ ꯇꯧꯕ ꯌꯥꯔꯣꯏ꯫ ꯑꯗꯨꯝ ꯁꯨꯔꯨ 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 ꯁꯨꯝ ꯅꯩꯔ ꯂꯩꯅꯦꯕ꯫ ꯃꯔꯝꯗꯤ ꯃꯁꯤꯒꯤ ꯄꯣꯠꯁꯤꯡ ꯑꯁꯤ ꯑꯩꯈꯣꯏ ꯃꯌꯦꯛ ꯁꯦꯡꯅ ꯈꯪꯕ ꯑꯃ ꯆꯪꯉꯤ꯫ ꯅꯠꯇ꯭ꯔꯒꯗꯤ ꯑꯩꯈꯣꯏ, ꯑꯩꯗꯤ ꯐꯤꯕꯝꯁꯤ ꯍꯦꯟꯅ ꯍꯦꯟꯅ ꯂꯨꯁꯜꯂꯛꯀꯅꯦꯅ ꯑꯩ ꯁꯨꯃꯥꯏꯅ ꯂꯧꯏ꯫ ꯌꯥꯝꯅ ꯐꯖꯕ, ꯌꯥꯝꯅ ꯆꯨꯝꯕ ꯋꯥꯐꯝ ꯑꯣꯖꯥꯅ ꯊꯝꯕꯤꯔꯤꯁꯦ꯫ ꯑꯗꯨꯒ ꯑꯣꯖꯥ, ꯑꯔꯣꯏꯕꯗ ꯂꯥꯛꯆꯅꯤꯡꯕ ꯄꯣꯏꯟꯠꯁꯤꯅ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯏꯪ ꯀꯨꯝꯖꯥ 2022ꯒꯤ ꯑꯥꯒꯁꯀꯤ ꯗꯦꯠ 5ꯇ ꯁꯅꯥꯃꯍꯤꯕꯨ ꯃꯤꯀꯣꯛ ꯊꯤꯕꯒꯤ ꯊꯕꯛꯇ ꯑꯩꯈꯣꯏꯒꯤ ꯇꯣꯈꯥꯏꯕ ꯂꯥꯏꯅꯤꯡ ꯃꯈꯜ ꯑꯃ ꯑꯣꯏꯅ ꯑꯩꯈꯣꯏꯒꯤ ꯋꯥꯍꯪꯅꯕ ꯋꯥꯔꯦꯞ ꯂꯧꯗꯨꯅ ꯔꯦꯖꯤꯁꯇꯔ ꯖꯦꯅꯔꯦꯜ ꯑꯃꯁꯨꯡ ꯁꯦꯟꯁꯁ ꯀꯃꯤꯁꯅꯔꯅ ꯏꯟꯗꯤꯌꯥꯗ ꯑꯩꯈꯣꯏꯒꯤ ꯇꯛꯁꯤꯟꯈꯤꯕ ꯂꯩꯔꯦ꯫ ꯑꯗꯨꯒ ꯉꯁꯤ ꯅꯤꯅꯤ ꯆꯟꯕ ꯅꯨꯃꯤꯠꯇ ꯔꯥꯖ꯭ꯌ ꯁꯚꯥ MP ꯅꯤꯡꯊꯧ ꯁꯅꯥꯖꯥꯎꯕꯅ ꯁ꯭ꯄꯦꯁꯦꯜ ꯃꯦꯟꯁꯟ ꯑꯣꯏꯅ ꯂꯥꯏꯅꯤꯡ ꯑꯁꯤꯕꯨ ꯁꯦꯄꯔꯦꯠ ꯀꯣꯗ ꯀꯂꯝ ꯑꯃ ꯍꯥꯞꯇꯨꯅ ꯔꯦꯀꯣꯛꯅꯥꯏꯖ ꯇꯧꯅꯕ ꯍꯥꯎꯁꯀꯤ ꯄꯨꯛꯅꯤꯡ ꯆꯤꯡꯁꯤꯟꯈ꯭ꯔꯦ ꯍꯥꯏꯔꯤ꯫ ꯑꯣꯖꯥ, ꯃꯁꯤ ꯑꯩꯈꯣꯏꯒꯤ ꯃꯅꯤꯄꯨꯔꯒꯤ ꯑꯣꯏꯕ ꯑꯆꯧꯕ ꯐꯤꯗꯝꯅꯤꯡꯉꯥꯏ ꯑꯣꯏꯕ ꯁꯛꯇꯥꯛꯄ ꯌꯥꯕ ꯑꯃꯅꯤ ꯍꯥꯏꯅꯁꯨ ꯃꯌꯥꯝꯁꯨ ꯊꯝꯕꯤꯔꯤ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ, ꯑꯃꯗꯤ ꯍꯥꯎꯁꯇ ꯁꯨꯃꯥꯏꯅ ꯄꯨꯛꯅꯤꯡ ꯆꯤꯡꯁꯤꯟꯈ꯭ꯔꯦ ꯍꯥꯏꯕꯒꯤ ꯏꯅꯤꯡꯊꯧ ꯂꯩꯁꯦꯝꯕ ꯁꯅꯥꯖꯥꯎꯕꯅ ꯄꯨꯊꯣꯛꯈꯤꯕꯁꯦ, ꯃꯁꯤꯒꯤ ꯃꯇꯥꯡꯗ ꯑꯔꯣꯏꯕ ꯑꯣꯏꯅ ꯀꯔꯤ ꯃꯣꯠ ꯊꯝꯕꯤꯅꯤꯡꯉꯤ, ꯑꯣꯖꯥ? ꯍꯧꯖꯤꯛ ꯏꯁꯨꯁꯦ, ꯑꯩꯈꯣꯏꯒꯤ ꯂꯩꯔꯤꯕ ꯏꯁꯨꯁꯤ, ꯁꯅꯥꯃꯍꯤ ꯂꯥꯏꯅꯤꯡꯒꯤ ꯂꯩꯔꯤꯕ ꯏꯁꯨꯁꯤ, ꯑꯩꯈꯣꯏ ꯂꯣꯏꯅꯃꯛ ꯁꯅꯥꯃꯍꯤ ꯂꯥꯏꯅꯤꯡꯁꯤ ꯑꯩꯈꯣꯏ ꯏꯃꯨꯡ ꯏꯃꯨꯡꯗ ꯂꯣꯏꯅꯃꯛ ꯂꯥꯠꯅꯩꯀꯣ, ꯑꯃ ꯇꯧꯏ꯫ ꯕꯠ ꯔꯤꯂꯤꯖꯟ ꯍꯥꯏꯕ ꯄꯣꯠ ꯑꯁꯦ ꯔꯤꯂꯤꯖꯟ ꯍꯥꯏꯕ ꯄꯣꯠ ꯑꯁꯤ, ꯔꯤꯂꯤꯖꯟ ꯍꯥꯏꯕ ꯄꯣꯠ ꯑꯁꯤꯗꯗꯤ ꯌꯥꯝꯅ, ꯍꯧꯖꯤꯛ ꯍꯤꯟꯗꯨꯏꯖꯝ ꯐꯥꯎꯗ ꯔꯤꯂꯤꯖꯟ ꯑꯃ ꯅꯠꯇꯦ ꯍꯥꯏꯗꯅ ꯏꯟꯇꯔꯄ꯭ꯔꯤꯠ ꯇꯧꯈ꯭ꯔꯦꯕꯀꯣ, ꯁꯨꯄ꯭ꯔꯤꯝ ꯀꯣꯔꯠꯅꯀꯣ꯫ ꯔꯤꯂꯤꯖꯟ ꯑꯃ ꯑꯣꯏꯅ ꯁꯨꯄ꯭ꯔꯤꯝ ꯀꯣꯔꯠꯅ ꯀꯥꯎꯟꯠ ꯇꯧꯈꯤꯗ꯭ꯔꯦ, ꯋꯦ ꯑꯣꯐ ꯂꯥꯏꯐꯅꯦꯅ ꯁꯨꯄ꯭ꯔꯤꯝ ꯀꯣꯔꯠꯅ ꯗꯥꯏꯔꯦꯛꯁꯟ ꯄꯤꯈ꯭ꯔꯦꯀꯣ꯫ ꯔꯤꯂꯤꯖꯟ ꯍꯥꯏꯕ ꯑꯁꯤ ꯂꯥꯛꯄ ꯀꯥꯟꯗꯗꯤ ꯃꯥꯒꯤ ꯔꯤꯂꯤꯖꯟꯗꯨꯕꯨ ꯃꯥꯒꯤ ꯍꯧꯗꯣꯛꯏꯕ ꯄ꯭ꯔꯣꯐꯦꯠ ꯍꯥꯏꯇꯥꯔꯦꯀꯣ, ꯈ꯭ꯔꯤꯁꯇꯤꯌꯥꯟꯁꯤ ꯖꯦꯁꯁꯅ ꯃꯥꯒꯤ ꯂꯩꯔꯤꯕ ꯀꯣꯗ ꯃꯌꯥꯝꯁꯤꯡꯗꯨ ꯏꯟꯕꯅꯤ, ꯑꯗꯒꯤ ꯏꯁꯂꯥꯝꯁꯤ ꯄ꯭ꯔꯣꯐꯦꯠ ꯃꯨꯍꯝꯃꯗꯅ ꯁꯦꯝꯕꯅꯤꯀꯣ꯫ ꯁꯨꯃꯥꯏꯅ ꯇꯧꯗꯅ ꯑꯩꯈꯣꯏꯒꯤꯁꯦ ꯄꯨꯝꯅꯃꯛꯁꯤ, ꯁꯅꯥꯃꯍꯤ ꯑꯁꯤ ꯑꯩꯈꯣꯏꯒꯤꯁꯤ ꯁꯦꯄꯔꯦꯠ ꯔꯤꯂꯤꯖꯟ ꯑꯃ ꯑꯣꯏꯅ ꯂꯩꯕ ꯀꯥꯟꯁꯤꯗ ꯌꯥꯝ ꯂꯨꯔꯛꯄ ꯏꯁꯨ ꯑꯃ ꯊꯣꯛꯂꯛꯑꯦꯕ꯫ ꯁꯅꯥꯃꯍꯤ ꯑꯁꯤ ꯃꯥꯂꯦꯝ ꯁꯦꯝꯕꯅꯦꯅ ꯑꯩꯈꯣꯏꯅ ꯂꯧꯔꯦꯀꯣ꯫ ꯑꯗꯨ ꯃꯥꯂꯦꯝꯗ ꯂꯩꯔꯤꯕ ꯖꯤꯕꯁꯤ ꯃꯥꯅ ꯃꯩꯇꯩ ꯈꯛꯇꯪ ꯁꯦꯝꯕ꯭ꯔꯥ ꯍꯥꯏꯕ ꯏꯁꯨ ꯑꯃ ꯊꯣꯛꯂꯛꯀꯗꯧꯔꯤꯅꯦꯕꯀꯣ, ꯁꯥꯏ ꯑꯦꯔꯤꯌꯥꯁꯤꯗꯩꯗ꯫ ꯍꯥꯏꯗꯤ ꯃꯥꯗꯤ ꯇꯥꯏꯕꯪ ꯁꯦꯝꯕ ꯃꯄꯨꯅꯤ, ꯁꯅꯥꯃꯍꯤ ꯍꯥꯏ, ꯁꯅꯥꯃꯍꯤ ꯍꯥꯏꯕꯁꯤꯗꯤꯀꯣ, ꯄꯨꯝꯅꯃꯛ ꯁꯟꯗꯣꯛꯑꯀꯥꯟꯁꯤꯗ ꯃꯥꯅ ꯁꯦꯝꯃꯤꯁꯤꯗꯤ ꯀꯅꯥꯒꯤ ꯑꯁꯠ ꯆꯠꯇ ꯂꯦꯡꯂꯤ ꯄꯥꯜꯂꯤꯕ ꯄꯨꯝꯅꯃꯛꯁꯤ ꯁꯦꯝꯃꯤꯕꯅꯦꯕꯀꯣ꯫ ꯃꯁꯤꯗ ꯖꯥꯠ ꯑꯃꯈꯛꯇꯪ, ꯐꯨꯔꯨꯞ ꯑꯃꯈꯛꯇꯪꯒꯤ ꯋꯥ ꯅꯠꯇꯦꯕꯀꯣ꯫ ꯏꯟꯇꯔꯅꯦꯁꯅꯦꯜꯂꯤ ꯄꯣꯠ ꯑꯃ, ꯃꯁꯤꯒꯤ ꯂꯥꯏꯒꯤ ꯋꯥꯔꯤꯁꯤ ꯂꯥꯛꯄ ꯀꯥꯟꯗꯗꯤꯀꯣ꯫ ꯑꯗꯨ ꯀꯣꯗ ꯍꯥꯏꯗꯨꯅ ꯇꯣꯉꯥꯟꯕ ꯑꯃꯅꯤ꯫ ꯍꯤꯟꯗꯨꯒꯤ ꯂꯩꯔꯤꯕ ꯄꯣꯠꯇꯨꯁꯨ ꯚꯒꯋꯥꯟ ꯍꯥꯏꯕ ꯄꯣꯠꯁꯤꯅ ꯂꯣꯏꯅꯃꯛ ꯁꯦꯝꯃꯦ ꯍꯥꯏꯇꯥꯔꯒꯗꯤ ꯃꯥꯅ ꯍꯤꯟꯗꯨ ꯈꯛꯇꯪ ꯁꯦꯝꯕ꯭ꯔꯥ ꯍꯥꯏꯕ ꯏꯁꯨ ꯑꯃ ꯊꯣꯛꯂꯛꯑꯦꯕꯀꯣ꯫ ꯑꯇꯩꯗꯤ ꯁꯦꯝꯗꯕ꯭ꯔꯥ ꯍꯥꯏꯅ, ꯂꯥꯏꯁꯤꯕꯣꯕꯀꯣ, ꯂꯥꯏꯒꯤ ꯋꯥꯔꯤꯗ ꯑꯣꯏꯅ ꯂꯥꯛꯑꯒꯗꯤꯀꯣ꯫ ꯑꯗꯨꯅ ꯀ꯭ꯔꯤꯌꯦꯇꯔ ꯒꯣꯗ ꯍꯥꯏꯕꯁꯤꯗꯤ ꯑꯩꯈꯣꯏꯅ ꯑꯃꯈꯛꯇꯪ ꯑꯣꯏꯅ ꯍꯧꯖꯤꯛꯁꯦ ꯑꯩꯅ ꯃꯗꯨ ꯁꯅꯥꯃꯍꯤ ꯀꯧꯕ ꯌꯥꯏ, ꯅꯪꯅ ꯑꯜꯂꯥ ꯀꯧꯕ ꯌꯥꯏ, ꯃꯥꯅ ꯏꯁꯣꯔ ꯀꯧꯕ ꯌꯥꯏ, ꯃꯥꯅ ꯚꯒꯋꯥꯟ ꯀꯧꯕ ꯌꯥꯏ꯫ ꯑꯗꯨꯗꯤ ꯑꯩ ꯑꯩ ꯂꯣꯟꯗꯨꯒꯤ ꯃꯇꯨꯡ ꯏꯟꯅ ꯑꯩꯅ ꯃꯇꯝ ꯃꯇꯝ ꯀꯧꯅꯔꯨꯕꯒꯤ ꯋꯥꯅꯦꯕꯀꯣ꯫ ꯁꯅꯥꯃꯍꯤ ꯀꯧꯕ ꯌꯥꯏ, ꯑꯃ ꯀꯧꯕ ꯌꯥꯏ, ꯑꯃ ꯀꯧꯕ ꯌꯥꯏ꯫ ꯑꯗꯨ ꯄꯨꯝꯅꯃꯛꯇꯨꯒꯤ ꯀ꯭ꯔꯤꯌꯦꯇꯔꯗꯨꯅ ꯄꯨꯝꯅꯃꯛꯇꯨ ꯂꯣꯏꯅꯃꯛ ꯑꯃꯠꯇ ꯑꯣꯏꯅ ꯁꯦꯝꯃꯤꯕꯅꯤꯅ, ꯂꯩꯔꯤꯕ ꯃꯌꯥꯝ ꯄꯨꯝꯅꯃꯛꯁꯦ, ꯃꯁꯤꯗꯩꯗ ꯑꯩꯈꯣꯏꯅ ꯁꯅꯥꯃꯍꯤ ꯍꯥꯏꯕ ꯄꯣꯠ ꯑꯁꯤ ꯑꯩꯈꯣꯏꯅ ꯌꯦꯡꯉꯛꯄ ꯇꯥꯔꯒꯗꯤ, ꯑꯩꯒꯤ ꯃꯤꯠꯌꯦꯡꯗꯒꯤꯗꯤ ꯏꯟꯇꯔꯅꯦꯁꯅꯦꯜ ꯑꯣꯏꯅ ꯌꯦꯡꯉꯛꯄ ꯀꯥꯟꯗꯗꯤ, ꯄ꯭ꯔꯤꯊꯤꯕꯤꯗ ꯂꯩꯔꯤꯕ ꯂꯦꯡꯂꯤ ꯄꯥꯜꯂꯤ ꯄꯨꯝꯅꯃꯛꯁꯤ ꯃꯥꯅ ꯁꯦꯝꯃꯤ ꯍꯥꯏꯅ ꯑꯩꯈꯣꯏꯅ ꯃꯤꯟ ꯇꯧꯖꯔꯤꯕꯅꯤꯅꯀꯣ꯫ ꯑꯗ ꯑꯩꯈꯣꯏꯒꯤ ꯑꯣꯏꯕ ꯁꯦꯄꯔꯦꯠ ꯔꯤꯂꯤꯖꯟ ꯑꯃ, ꯁꯅꯥꯃꯍꯤꯒꯤ ꯔꯤꯂꯤꯖꯟ ꯑꯃ ꯍꯥꯏꯕꯁꯤ ꯀꯔꯤꯅꯣ ꯍꯥꯏꯕꯁꯤ ꯑꯥꯏꯗꯦꯟꯇꯤꯐꯥꯏ ꯇꯧꯕꯗ ꯑꯗꯨꯒꯤ ꯏꯁꯨꯁꯤ ꯈꯔ ꯆꯌꯦꯠꯅꯕ ꯂꯩꯔꯝꯒꯗ꯭ꯔꯥ ꯍꯥꯏꯅ ꯑꯩꯗꯤ, ꯑꯩꯒꯤ ꯆꯤꯡꯅꯕ ꯂꯩꯌꯦꯕꯀꯣ꯫ ꯍꯧꯖꯤꯛꯐꯥꯎꯗ ꯂꯩꯔꯤꯕ ꯃꯌꯥꯝꯁꯤꯡ ꯑꯁꯤ ꯀꯔꯤꯅꯣ ꯍꯥꯏꯕ ꯄꯣꯠꯁꯤ ꯃꯥꯒꯤ ꯗꯤꯐꯤꯅꯤꯠ ꯀꯣꯗ ꯑꯃ ꯆꯪꯉꯦꯕꯀꯣ꯫ ꯂꯩꯔꯤꯕ ꯕꯨꯙꯤꯁꯀꯤ ꯂꯩꯔꯤꯕ ꯕꯨꯙꯁꯤ, ꯕꯨꯙꯤꯖꯝꯁꯤ ꯃꯥꯒꯤ ꯕꯨꯙꯅ ꯁꯦꯝꯖꯔꯝꯕꯅꯤꯅ, ꯕꯨꯙꯒꯤ ꯑꯣꯏꯕ ꯁꯅꯥꯃꯍꯤꯁꯤ ꯀꯅꯥ ꯁꯦꯝꯃꯝꯕꯅꯣ ꯍꯥꯏꯕ ꯏꯁꯨ ꯑꯃ ꯊꯣꯛꯂꯛꯇ꯭ꯔꯅꯦ? ꯁꯅꯥꯃꯍꯤꯁꯤ ꯀꯅꯥꯅ ꯁꯦꯝꯃꯤꯅꯣ ꯍꯥꯏꯕ ꯄ꯭ꯔꯄꯥꯎꯟꯗꯔ ꯑꯃ ꯂꯩꯇꯦꯗꯅꯀꯣ꯫ ꯁꯅꯥꯃꯍꯤꯒꯤ ꯂꯩꯔꯤꯕ ꯃꯤꯊꯣꯂꯣꯖꯤ ꯅꯠꯇ꯭ꯔꯒ ꯊꯣꯠ ꯃꯌꯥꯝ ꯄꯨꯝꯅꯃꯛꯁꯤ ꯂꯩꯔꯤꯕ ꯄꯣꯠꯁꯤ ꯁꯤꯅ ꯄꯨꯊꯣꯛꯄꯅꯤ ꯍꯥꯏꯕ ꯄꯣꯠ ꯂꯩꯇꯕꯅꯤꯅ, ꯂꯩꯔꯤꯕ ꯄꯣꯠ ꯃꯌꯥꯝ ꯄꯨꯝꯅꯃꯛꯁꯤ ꯑꯩꯈꯣꯏꯅ ꯄꯨꯝꯅꯃꯛꯁꯤ ꯁꯨꯄ꯭ꯔꯤꯝ ꯀ꯭ꯔꯤꯌꯦꯇꯔꯅꯤ ꯂꯧꯕꯅꯤꯅ, ꯃꯥꯁꯤ ꯑꯩꯈꯣꯏꯅ ꯂꯥꯏ ꯑꯃꯅꯤꯅ, ꯑꯩꯈꯣꯏꯁꯨ ꯂꯥꯠꯂꯤ, ꯅꯪꯁꯨ ꯂꯥꯠꯂꯤ, ꯃꯥꯁꯨ ꯂꯥꯠꯂꯤꯀꯣ꯫ ꯑꯗꯩ ꯇꯣꯝꯕꯅ ꯆꯥꯎꯕꯅ ꯇꯣꯝ ꯗꯤꯛ ꯍꯦꯔꯤꯅ ꯂꯥꯠꯄꯁꯨ ꯂꯣꯏꯅꯃꯛ ꯌꯥꯏꯑꯕ, ꯃꯔꯝꯗꯤ ꯃꯥꯁꯤ ꯀ꯭ꯔꯤꯌꯦꯇꯔ ꯑꯃꯅꯤꯅꯀꯣ꯫ ꯂꯣꯏꯅꯃꯛ ꯁꯦꯝꯃꯦ ꯍꯥꯏꯔꯤꯕꯅꯤꯅ, ꯑꯩꯈꯣꯏ ꯁꯪꯁꯥꯔꯁꯤ ꯃꯥꯅ ꯁꯦꯝꯃꯦ ꯍꯥꯏꯔꯤꯕꯅꯤꯅ, ꯃꯥꯂꯦꯝ ꯂꯩꯁꯦꯝꯕ ꯍꯥꯏꯅ ꯍꯥꯏꯔꯤꯕꯅꯤꯅꯕꯀꯣ꯫ ꯑꯗꯨꯅ ꯁ꯭ꯋꯥꯏꯒꯤ ꯑꯦꯔꯤꯌꯥꯁꯦ ꯈꯤꯇꯪ ꯑꯩꯈꯣꯏ ꯀꯨꯞꯊꯅ ꯑꯩꯈꯣꯏ ꯌꯦꯡꯕ ꯑꯃ ꯆꯪꯉꯤ, ꯅꯩꯅꯕ ꯑꯃ ꯆꯪꯉꯤ, ꯄꯣꯠ ꯃꯌꯥꯝ ꯄꯨꯝꯅꯃꯛꯁꯦ꯫ ꯑꯗ ꯑꯩꯈꯣꯏꯒꯤ ꯐꯤꯂꯣꯁꯣꯐꯤ ꯑꯃ ꯀꯣ, ꯁꯅꯥꯃꯍꯤ ꯐꯤꯂꯣꯁꯣꯐꯤ ꯑꯃ, ꯁꯅꯥꯃꯍꯤ ꯀꯜꯠꯀꯤ ꯐꯤꯂꯣꯁꯣꯐꯤ ꯑꯃ ꯀꯣ, ꯁꯨꯃꯥꯏꯅ ꯂꯩ ꯍꯥꯏꯔꯤꯕ ꯄꯣꯠꯁꯦ ꯔꯤꯀꯛꯅꯥꯏꯁ ꯇꯧꯕ ꯃꯊꯧ ꯇꯥꯏ ꯍꯥꯏꯕꯅꯆꯤꯡꯕꯗꯤ ꯑꯩ ꯃꯗꯨꯒꯤꯗꯨ, ꯃꯗꯨꯒꯤ ꯁꯅꯥꯃꯍꯤꯒꯤ ꯀ꯭ꯔꯤꯌꯦꯁꯟꯒꯤꯀꯣ, ꯀ꯭ꯔꯤꯌꯦꯁꯟ ꯑꯣꯐ the ꯃꯥꯒꯤ ꯂꯩꯁꯦꯝ ꯅꯨꯡꯁꯦꯝꯒꯤ ꯋꯥꯔꯤꯁꯤ, ꯃꯁꯤꯒꯤ ꯂꯩꯕ ꯇꯣꯉꯥꯟꯕ ꯃꯥꯒꯤ ꯀꯣꯁꯃꯤꯛ ꯑꯣꯏꯕ, ꯃꯁꯤꯒꯤ ꯀꯣꯁꯃꯣꯂꯣꯖꯤꯒꯤ ꯂꯩꯕ ꯄꯣꯠ ꯃꯌꯥꯝ ꯑꯃꯅꯀꯣ, ꯂꯩꯈ꯭ꯔꯦ, ꯀꯣꯁꯃꯣꯒꯣꯅꯤ, ꯀꯣꯁꯃꯣꯂꯣꯖꯤ, ꯑꯗꯨ ꯑꯗꯥ ꯃꯌꯥꯝ ꯂꯩꯈ꯭ꯔꯦꯀꯣ꯫ ꯁꯤꯒꯤ ꯂꯩꯔꯤꯕ ꯃꯌꯥꯝꯁꯤꯡ ꯑꯁꯦ ꯌꯥꯝ ꯑꯋꯥꯡꯕ ꯂꯦꯚꯦꯜ ꯑꯃꯅꯤ꯫ ꯃꯁꯤꯒꯤ ꯄꯣꯠꯁꯦ ꯍꯦꯛꯇ ꯇꯔꯥꯏꯅ ꯑꯩꯈꯣꯏꯅ ꯍꯦꯛꯇ, ꯑꯩꯅ ꯍꯦꯛꯇ ꯂꯣꯏꯅꯃꯛ ꯍꯥꯏꯔꯒ ꯆꯨꯝꯒꯗꯕꯁꯨ ꯅꯠꯇꯦ, ꯑꯈꯪ ꯑꯍꯩ ꯃꯌꯥꯝ ꯂꯩꯔꯝꯒꯅꯤ꯫ ꯑꯗꯨꯅ ꯑꯦꯔꯤꯌꯥ, ꯈꯨꯠ ꯊꯥꯕ ꯑꯦꯔꯤꯌꯥꯁꯤ ꯌꯥꯝ ꯂꯨꯕ ꯄꯣꯠ ꯑꯃꯅꯤ꯫ ꯑꯗꯨꯅ ꯁꯅꯥꯃꯍꯤꯒꯤ ꯂꯩꯔꯤꯕ ꯄꯣꯠꯁꯤꯡ ꯑꯁꯦ ꯑꯩꯈꯣꯏ ꯃꯁꯤꯒꯤ ꯐꯤꯂꯣꯁꯣꯐꯤꯀꯦꯜ ꯂꯩꯔꯤꯕ ꯀꯣꯗ ꯑꯃ ꯅꯤꯡꯊꯤꯅ ꯑꯦꯁꯇꯥꯕ꯭ꯂꯤꯁ ꯇꯧꯕ ꯑꯃ ꯆꯪꯉꯤ, ꯂꯩꯔꯤꯕ ꯄꯣꯠ ꯃꯌꯥꯝꯁꯤꯡ ꯑꯁꯦ꯫ ꯑꯗꯨ ꯀꯥꯟꯗꯨꯗꯩꯗ ꯑꯩꯈꯣꯏꯅ ꯄꯣꯠꯁꯤꯡ ꯑꯁꯦ ꯑꯩꯈꯣꯏꯅ ꯁꯅꯥꯃꯍꯤꯒꯤ ꯂꯩꯔꯤꯕ ꯃꯥꯏ ꯀꯣꯗ ꯑꯃ ꯂꯩ, ꯍꯥꯏꯔꯤꯕ ꯀꯣꯗ ꯑꯗꯨ ꯑꯗꯨꯅꯤ ꯍꯥꯏꯗꯅ ꯑꯩꯈꯣꯏ ꯇꯣꯉꯥꯟꯕ ꯃꯥꯏ ꯀ꯭ꯔꯤꯌꯦꯁꯟꯒꯤ ꯃꯥꯏ ꯑꯩꯈꯣꯏꯒꯤ ꯀꯣꯗ ꯑꯃ ꯂꯩꯒꯅꯦꯕꯀꯣ꯫ ꯑꯗꯨꯒꯤ ꯀꯣꯗꯇꯨ ꯃꯁꯛ ꯈꯪꯉꯨ ꯍꯥꯏꯗꯅ ꯑꯗꯨꯃꯥꯏꯅ ꯑꯩꯈꯣꯏ ꯈꯪꯒꯗꯕꯅꯤ ꯍꯥꯏꯕ ꯄꯣꯠꯁꯤꯃꯗꯤ ꯑꯩ ꯃꯗꯨ ꯑꯦꯛꯁꯦꯞ ꯇꯧꯋꯦꯅ, ꯃꯔꯝ ꯆꯥꯕ ꯄꯣꯠ ꯑꯃꯅꯦꯅ ꯂꯧꯋꯦꯕꯀꯣ꯫ ꯑꯍꯥꯟꯕꯗ ꯑꯗꯨ ꯂꯩꯔꯤꯕ ꯀꯣꯗꯇꯣ ꯃꯗꯨ ꯐꯖꯅ ꯃꯥꯒꯤ ꯁꯅꯥꯃꯍꯤꯒꯤ ꯃꯥꯒꯤ ꯀꯣꯁꯃꯤꯛ ꯀꯩꯅꯣꯗꯣ, ꯂꯩꯁꯦꯝꯕꯒꯤ ꯀꯩꯅꯣꯗꯣ, ꯃꯗꯨ ꯐꯖꯅ ꯑꯩꯈꯣꯏ ꯅꯩꯅꯔꯀꯥꯟꯗ ꯃꯗꯨ ꯑꯥꯏꯗꯦꯟꯇꯤꯐꯥꯏ ꯇꯧꯔ ꯃꯗꯨ ꯄꯨꯊꯣꯛꯄ ꯑꯃꯗꯤ ꯆꯪꯉꯦꯕꯀꯣ꯫ ꯑꯗꯨ ꯑꯩꯅꯁꯨ ꯔꯤꯁꯔꯁ ꯇꯧꯕ ꯅꯠꯇꯕꯅꯤꯅ ꯍꯥꯏꯔꯤꯕꯗꯨ ꯀꯌꯥꯝ ꯗꯤꯕꯂꯞ ꯇꯧꯔꯦ, ꯀꯌꯥꯝ ꯀꯃꯥꯏꯅ ꯇꯧꯔꯦ ꯍꯥꯏꯕꯅꯆꯤꯡꯕ ꯄꯣꯠꯇꯨꯗꯤ ꯑꯩꯉꯣꯟꯗ ꯃꯗꯨꯒꯤ ꯆꯞ ꯆꯥꯕ ꯀꯩꯅꯣꯁꯨ ꯂꯩꯇꯕꯅꯤꯅ, ꯍꯥꯏꯔꯤꯕꯁꯤꯗ ꯑꯩꯗꯤ ꯃꯣꯔ ꯔꯤꯁꯔꯆ ꯑꯃ ꯗꯔꯀꯥꯔ ꯂꯩꯕ꯭ꯔꯥ ꯍꯥꯏꯅ ꯈꯜꯂꯦꯕꯀꯣ꯫ ꯆꯞ ꯆꯥꯕ ꯃꯥꯒꯤ ꯐꯤꯂꯣꯁꯣꯐꯤꯀꯦꯜ ꯑꯥꯏꯗꯤꯌꯦꯜ ꯑꯃ ꯄꯨꯊꯣꯛꯅꯕꯒꯤꯗꯃꯛꯇ꯫ ꯑꯗꯨ ꯀꯥꯟꯗꯨꯗ ꯃꯗꯨꯒꯤ ꯀꯩꯅꯣꯗꯨ ꯑꯩꯈꯣꯏꯅ ꯔꯤꯀꯛꯅꯦꯁꯟ ꯇꯧꯅꯕꯒꯤ ꯄꯣꯠꯇꯨꯃ ꯑꯩꯈꯣꯏ ꯊꯝꯕ ꯆꯨꯝꯃꯦꯅ ꯑꯩ ꯈꯜꯂꯤ꯫ ꯃꯔꯝꯗꯤ ꯀ꯭ꯔꯤꯌꯦꯁꯟꯅꯤꯗꯅꯀꯣ, ꯃꯥꯒꯤ ꯍꯧꯔꯛꯄꯒꯤ ꯂꯣꯏꯅꯃꯛ ꯂꯩꯅꯔꯤꯗꯅꯀꯣ꯫ ꯑꯗꯨ ꯃꯌꯥꯝꯁꯤꯡ ꯑꯗꯨ ꯃꯥꯒꯤ ꯑꯩꯈꯣꯏꯒꯤ ꯀꯟꯁꯦꯞꯇ, ꯑꯩꯈꯣꯏꯒꯤ ꯂꯩꯖꯔꯤꯕ ꯐꯨꯔꯨꯞꯁꯤꯒꯤ ꯀꯟꯁꯦꯞꯇ ꯇꯥꯏꯕꯪꯁꯦ ꯁꯨꯃꯥꯏꯅ ꯁꯦꯝꯃꯛꯄꯅꯤ, ꯇꯥꯏꯕꯪꯁꯤ ꯁꯨꯃꯥꯏꯅ ꯑꯣꯏꯔꯛꯄꯅꯤ ꯍꯥꯏꯕꯅꯆꯤꯡꯕꯒꯤ ꯃꯥꯒꯤ ꯆꯞ ꯆꯥꯕ ꯃꯥꯒꯤ ꯀꯣꯁꯃꯤꯛ ꯔꯤꯌꯦꯂꯤꯇꯤ ꯑꯃ, ꯀ꯭ꯔꯤꯌꯦꯁꯟꯒꯤ ꯊꯤꯑꯣꯔꯤ ꯑꯃ, ꯃꯗꯨ ꯐꯖꯅ ꯑꯩꯈꯣꯏꯒꯤ ꯆꯨꯝꯅ ꯄꯨꯌꯥꯗ ꯀꯩꯗ ꯑꯃꯗ ꯑꯃꯗ ꯂꯩꯕꯁꯤ ꯅꯠꯇꯕ, ꯐꯖꯅ ꯀꯣꯗꯤꯐꯥꯏ ꯇꯧꯔꯒ ꯃꯗꯨ ꯑꯥꯏꯗꯦꯟꯇꯤꯐꯥꯏ ꯇꯧꯔꯒ ꯄꯨꯊꯣꯛꯄ ꯑꯃ ꯆꯪꯉꯦꯕꯀꯣ꯫ ꯑꯗꯨꯒꯤ ꯑꯥꯏꯗꯦꯟꯇꯤꯐꯥꯏ ꯇꯧꯔꯤꯕ ꯄꯣꯠꯁꯤꯡ ꯑꯗꯣ ꯃꯗꯨ ꯄ꯭ꯔꯤꯊꯤꯕꯤꯒꯤ, ꯏꯟꯗꯤꯌꯥ ꯈꯛꯇ ꯅꯠꯇꯦ, ꯄ꯭ꯔꯤꯊꯤꯕꯤ ꯄꯨꯝꯅꯃꯛꯅ ꯃꯁꯛ ꯈꯪꯒꯗꯕꯅꯤꯅ ꯃꯗꯨ ꯑꯩꯈꯣꯏ ꯍꯥꯏꯐꯝ ꯊꯣꯛꯑꯦꯅ ꯑꯩ ꯁꯨꯃꯥꯏꯅ ꯊꯝꯖꯒꯦ꯫ ꯌꯥꯝ ꯆꯨꯝꯃꯤ ꯑꯣꯖꯥꯅ ꯊꯝꯕꯤꯔꯤꯕ ꯋꯥꯐꯝ ꯑꯁꯦ꯫ ꯑꯗꯨꯒ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤꯒꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯑꯃꯗꯤ ꯌꯦꯡꯕꯤꯔꯤꯕ ꯚ꯭ꯌꯨꯋꯔꯁꯤꯡꯕꯨꯁꯨ ꯑꯔꯣꯏꯕꯗ ꯑꯦꯡꯀꯔꯅ ꯈꯨꯔꯨꯝꯖꯔꯤ꯫ ꯑꯗꯣꯝꯒꯤ ꯍꯛꯆꯥꯡꯗ ꯄꯥꯏꯜꯁ ꯑꯃꯗꯤ ꯐꯤꯁꯇꯨꯂꯥ ꯅꯥꯔꯦ ꯍꯥꯏꯕꯁꯤ ꯃꯇꯧ ꯀꯔꯝꯅ ꯈꯪꯒꯅꯤ ꯍꯥꯏꯔꯕꯗꯤ, ꯈꯣꯡ ꯍꯥꯝꯕ ꯌꯥꯗꯕ, ꯈꯣꯡ ꯍꯥꯝꯕꯗ ꯃꯇꯝ ꯀꯨꯏꯅ ꯆꯪꯕ, ꯏ ꯇꯥꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯑꯃꯥꯡꯊꯣꯡꯗ ꯊꯨꯞꯄ ꯁꯥꯕ ꯑꯃꯗꯤ ꯆꯤꯛꯄ ꯅꯥꯕ ꯑꯁꯤꯅꯆꯤꯡꯕ ꯄꯟꯖꯔꯤꯕ ꯊꯧꯑꯣꯡꯁꯤꯡ ꯑꯁꯤ ꯑꯗꯣꯝꯒꯤ ꯍꯛꯆꯥꯡꯗ ꯇꯧꯔꯕꯗꯤ ꯄꯥꯏꯜꯁ ꯑꯃꯗꯤ ꯐꯤꯁꯇꯨꯂꯥ ꯅꯥꯔꯕꯅꯤ꯫ ꯄꯥꯏꯜꯁ ꯑꯃꯗꯤ ꯐꯤꯁꯇꯨꯂꯥ ꯂꯥꯏꯅꯥ ꯑꯁꯤꯕꯨ ꯏꯀꯥꯏꯕꯗꯒꯤ ꯃꯇꯝ ꯀꯨꯏꯅ ꯂꯣꯠꯁꯤꯟꯗꯨꯅ ꯊꯝꯂꯕꯗꯤ ꯈꯨꯗꯣꯡꯊꯤꯕ ꯍꯥꯏꯕꯗꯤ ꯀꯦꯟꯁꯔ ꯐꯥꯎꯕ ꯑꯣꯏꯔꯛꯄ ꯌꯥꯏ꯫ ꯑꯗꯣꯝ ꯑꯗꯣꯝꯅ ꯂꯥꯏꯅꯥ ꯑꯁꯤ ꯅꯥꯔꯦ ꯈꯪꯂꯛꯄꯒ ꯄꯥꯏꯜꯁ ꯇ꯭ꯔꯤꯠꯃꯦꯟꯠ ꯀ꯭ꯂꯤꯅꯤꯛ ꯐꯤꯖꯤꯁꯤꯌꯟ ꯐꯨꯁꯝ ꯑꯇꯤꯀꯨꯔ ꯔꯍꯃꯟꯒꯤꯗ ꯃꯇꯝ ꯆꯥꯅ ꯂꯥꯛꯄꯤꯗꯨꯅ ꯇꯥꯟꯅꯕꯤꯌꯨ꯫ ꯂꯥꯏꯅꯥ ꯑꯁꯤꯕꯨ ꯁꯔꯖꯔꯤ ꯑꯃꯠꯇ ꯌꯥꯎꯗꯅ ꯉꯁꯤ ꯐꯥꯎꯕꯗ ꯃꯥꯏ ꯄꯥꯛꯅ ꯂꯥꯌꯦꯡꯖꯔꯤ꯫ ꯄꯤꯖꯔꯤꯕ ꯅꯝꯕꯔ ꯑꯁꯤꯗ ꯉꯁꯤꯃꯛ ꯀꯟꯇꯦꯛ ꯇꯧꯕꯤꯌꯨ꯫ Telephone number 7085184974꯫ ꯂꯥꯏꯅꯥ ꯑꯁꯤꯒꯤ ꯃꯇꯥꯡꯗ ꯄꯦꯁꯦꯟꯠꯁꯤꯡꯒꯤ ꯑꯣꯏꯕ ꯐꯤꯗꯕꯦꯛ ꯈꯔꯗꯪ ꯇꯥꯃꯤꯟꯅꯁꯤ꯫ ꯄꯥꯏꯜꯁ ꯇ꯭ꯔꯤꯠꯃꯦꯟꯠ ꯀ꯭ꯂꯤꯅꯤꯛꯇ ꯌꯦꯡꯕꯗꯒꯤ ꯑꯩ ꯍꯛꯆꯥꯡꯁꯦ ꯌꯥꯝꯅ ꯅꯨꯡꯉꯥꯏꯔꯦ ꯍꯧꯖꯤꯛ ꯂꯩꯔꯤꯕ ꯐꯤꯕꯝꯁꯦ꯫ ꯃꯈꯥ ꯇꯥꯅ ꯁꯤꯒꯤ ꯍꯤꯗꯥꯛꯁꯦ ꯑꯗꯨꯝ ꯆꯥꯒꯦꯅ ꯈꯜꯂꯤ꯫ ꯑꯗꯨꯒ ꯍꯥꯟꯅ ꯈꯣꯡ ꯍꯥꯝꯕ ꯈꯣꯠꯄ ꯕꯦꯔꯥ ꯇꯧꯔꯝꯕꯗꯨꯁꯨ ꯑꯃꯐꯥꯎ ꯇꯧꯗ꯭ꯔꯦ꯫ ꯑꯅꯥꯕꯁꯤ ꯀꯣꯛꯑꯦ ꯍꯥꯏꯅ ꯂꯧꯖꯔꯦ꯫ ꯑꯗꯨꯕꯨ ꯃꯈꯥ ꯇꯥꯅ ꯑꯩꯈꯣꯏꯒꯤ ꯍꯤꯗꯥꯛꯁꯤ ꯇꯉꯥꯏ ꯐꯗꯅ ꯃꯄꯨꯡ ꯐꯥꯅ ꯂꯥꯏꯐ ꯇꯥꯏꯝꯒꯤ ꯑꯣꯏꯅ ꯍꯧꯔꯛꯇꯅꯕꯒꯤꯗꯃꯛꯇ ꯑꯩꯈꯣꯏꯒꯤ ꯑꯣꯖꯥꯁꯤꯅ ꯇꯥꯛꯄꯤꯕꯗꯒꯤ ꯍꯤꯗꯥꯛꯁꯤ ꯑꯩ ꯆꯦꯛ ꯂꯥꯛꯆꯕꯅꯤ꯫ ꯑꯗꯨꯒ ꯃꯈꯥ ꯇꯥꯅ ꯑꯩ ꯍꯤꯗꯥꯛꯁꯤ ꯂꯧꯖꯅꯕ ꯂꯥꯛꯆꯕꯅꯤ꯫ ꯑꯗꯨꯅ ꯑꯩꯒꯤ ꯑꯣꯏꯅꯗꯤ ꯑꯩꯈꯣꯏ ꯉꯁꯤ ꯑꯣꯖꯥꯅ ꯊꯥꯕꯤꯔꯤꯕ ꯍꯤꯗꯥꯛꯁꯤꯅ ꯃꯔꯝ ꯑꯣꯏꯔꯒ ꯂꯣꯏꯅ ꯄꯥꯏꯜ ꯍꯥꯏꯕ ꯄꯣꯠꯁꯤ ꯏꯁꯥꯗꯒꯤ ꯑꯃꯠꯇ ꯂꯩꯇ꯭ꯔꯕꯗꯧꯅ ꯉꯁꯤꯒꯤ ꯐꯤꯕꯝꯁꯤ ꯑꯗꯨꯃꯥꯏꯅ ꯑꯩ ꯏꯁꯥꯗ ꯐꯥꯎꯖꯔꯦ꯫ ꯃꯔꯝ ꯑꯗꯨꯅ ꯑꯩꯈꯣꯏ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫ ꯃꯔꯝ ꯑꯗꯨꯅ ꯑꯩꯈꯣꯏꯒꯤ ꯏꯔꯝꯗꯝ ꯏꯔꯩꯀꯥꯏꯁꯤꯗ ꯂꯩꯕꯤꯔꯤꯕ ꯄꯥꯏꯜꯅ ꯃꯔꯝ ꯑꯣꯏꯔꯒ ꯅꯨꯡꯉꯥꯏꯇꯕ ꯈ꯭ꯋꯥꯏ ꯄꯨꯝꯅꯃꯛ ꯑꯩꯈꯣꯏ ꯑꯣꯖꯥꯒꯤ ꯃꯅꯥꯛꯇ ꯂꯥꯛꯄꯤꯔꯒ ꯑꯣꯖꯥꯅ ꯊꯥꯕꯤꯔꯤꯕ ꯍꯤꯗꯥꯛꯁꯤꯡ ꯑꯁꯤ ꯌꯥꯝ ꯊꯨꯅ ꯌꯥꯡꯅ ꯆꯥꯕꯤꯔꯒ ꯏꯁꯥꯕꯨ ꯅꯨꯡꯉꯥꯏꯅ ꯇꯤꯖꯪ ꯀꯥꯏꯖꯪꯗꯅ ꯌꯥꯝ ꯍꯛꯆꯥꯡ ꯐꯅ ꯌꯥꯝ ꯍꯦꯜꯗꯤ ꯑꯣꯏꯅ ꯂꯩꯕ ꯑꯣꯏꯕꯤꯌꯨ ꯍꯥꯏꯗꯨꯅ ꯑꯩ ꯉꯁꯤ ꯋꯥꯐꯝ ꯑꯁꯤ ꯍꯥꯏꯖꯔꯤ꯫ ꯄꯥꯏꯜꯁ ꯇ꯭ꯔꯤꯠꯃꯦꯟꯠ ꯀ꯭ꯂꯤꯅꯤꯛ ꯄꯨꯁꯝ ꯑꯇꯤꯀꯨꯔ ꯔꯍꯃꯥꯟꯒꯤ ꯍꯦꯟꯅ ꯅꯨꯡꯉꯥꯏꯔꯤꯕꯅ ꯅꯨꯄꯥ ꯑꯣꯏꯔꯒꯅ ꯅꯨꯄꯥꯅ ꯌꯦꯡꯕ, ꯅꯨꯄꯤ ꯑꯣꯏꯔꯒꯅ ꯅꯨꯄꯤꯅ ꯌꯦꯡꯗꯨꯅ ꯐꯖꯅ ꯇ꯭ꯔꯤꯠꯃꯦꯟꯠ ꯇꯧꯕꯤꯕ ꯑꯁꯤꯅꯤ꯫ ꯂꯥꯌꯦꯡꯖꯔꯤꯕ ꯃꯐꯝꯁꯤꯡꯗꯤ First Floor, Bismillah Hotel Building, opposite oil pump, Hata, Imphal, Bishnupur Bazar, Ward number 4, near Abdaida Temple, Yairipok Bazar. ꯍꯦꯟꯅ ꯅꯨꯡꯉꯥꯏꯔꯕ ꯄꯥꯎ ꯑꯃꯅ, ꯉꯁꯤꯗꯒꯤ ꯍꯧꯔꯒ ꯊꯥ ꯑꯃ ꯐꯥꯎꯕ ꯀꯟꯁꯜꯇꯦꯁꯟ ꯐꯤ ꯐ꯭ꯔꯤ ꯑꯣꯏꯖꯒꯅꯤ꯫ ꯃꯌꯥꯝꯅ ꯈꯨꯗꯣꯡꯆꯥꯕ ꯑꯁꯤ ꯉꯁꯤꯃꯛ ꯂꯧꯕꯤꯍꯧ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯒꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯀ꯭ꯂꯥꯁ 12 ꯑꯃꯁꯨꯡ ꯒ꯭ꯔꯦꯖꯨꯑꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫